ꯃꯤꯍꯥꯠꯄꯁꯤꯡꯗꯨ ꯐꯥꯕꯗꯤ ꯉꯝꯗꯦ, ꯃꯤ ꯍꯥꯠꯅꯕ ꯁꯦꯀ꯭ꯌꯨꯔꯤꯇꯤ ꯐꯣꯔꯁꯇꯤ ꯂꯩꯌꯦꯕ꯫ ꯃꯤ ꯇꯦꯔꯣꯔꯤꯖꯝ ꯑꯦꯛ ꯇꯧꯔꯤꯕ ꯃꯌꯥꯝ, ꯑꯗꯨꯒꯨꯝꯕ ꯃꯤꯂꯤꯇꯦꯟ ꯃꯌꯥꯝꯗꯨ ꯐꯥꯅꯅꯕ ꯁꯦꯀ꯭ꯌꯨꯔꯤꯇꯤ ꯐꯣꯔꯁꯇꯤ ꯃꯅꯤꯄꯨꯔ ꯁꯔꯀꯥꯔꯒꯤ ꯃꯐꯝꯗ ꯂꯩꯇꯦꯕ꯫ ꯑꯗꯣ ꯃꯤ ꯍꯥꯠꯅꯅꯕ ꯁꯦꯀ꯭ꯌꯨꯔꯤꯇꯤ ꯐꯣꯔꯁꯇꯤ ꯂꯩꯌꯦꯕ꯫ ꯃꯤꯆꯝ ꯄ꯭ꯔꯖꯥꯗ ꯑꯣꯟꯁꯤꯜꯂꯒ ꯍꯥꯠꯅꯅꯕ, ꯅꯣꯡꯃꯩ ꯀꯥꯞꯅꯅꯕ, ꯇꯣꯔꯆꯔ ꯇꯧꯅꯕ ꯁꯦꯀ꯭ꯌꯨꯔꯤꯇꯤ ꯐꯣꯔꯁꯇꯤ ꯂꯩꯌꯦꯕ꯫ ꯑꯁꯤ ꯄꯨꯝꯅꯃꯛꯁꯤ ꯌꯥꯍꯜꯂꯤꯁꯤ ꯁꯦꯟꯇ꯭ꯔꯦꯜ ꯐꯣꯔꯁꯅ ꯑꯣꯏꯁꯅꯨ, ꯁ꯭ꯇꯦꯠ ꯐꯣꯔꯁꯅ ꯑꯣꯏꯁꯅꯨ, ꯉꯁꯤ ꯃꯣꯏꯅ ꯂꯣ ꯑꯦꯟ ꯑꯣꯔꯗꯔ ꯃꯦꯟꯇꯦꯟ ꯇꯧꯗꯗꯅ ꯂꯩꯕꯥꯛꯁꯤꯗꯩꯗ ꯇꯧꯅꯤꯡ ꯇꯧꯅꯤꯡꯕ ꯇꯧꯍꯜꯂꯒ ꯂꯩꯔꯤꯕ ꯃꯌꯥꯝꯁꯤ ꯀꯔꯤꯅꯅꯣ? ꯃꯅꯤꯄꯨꯔ ꯁꯔꯀꯥꯔꯒꯤ ꯃꯣꯏꯒꯤ ꯒꯠꯁ ꯂꯩꯇꯕ, ꯃꯣꯏꯒꯤ ꯑꯣꯊꯣꯔꯤꯇꯤ ꯑꯃꯅ ꯇꯧꯐꯝ ꯊꯣꯛꯀꯗꯕ ꯃꯈꯣꯏꯒꯤ ꯗꯥꯏꯇꯗꯣ ꯇꯧꯔꯛꯇꯕꯗꯩꯅꯦꯕ꯫ ꯃꯣꯏꯁꯦ ꯑꯁꯨꯛꯀꯤ ꯃꯇꯤꯛ ꯃꯣꯏꯒꯤ ꯇꯧꯔꯤꯕ, ꯃꯣꯏꯒꯤ ꯄꯥꯡꯗꯕ, ꯃꯣꯏꯒꯤ ꯃꯔꯤꯜ ꯄꯥꯟꯗꯕ, ꯃꯣꯏꯒꯤ ꯒꯠꯁ ꯂꯩꯇꯕ ꯑꯁꯤꯅꯅꯦꯕ꯫ ꯀꯩꯁꯨ ꯂꯩꯇꯕ ꯑꯥꯗꯒꯤ ꯂꯥꯛꯄ ꯃꯌꯥꯡ ꯁꯤꯕꯥꯏ ꯑꯃꯅ, ꯁꯦꯟꯇ꯭ꯔꯦꯜ ꯁꯦꯀ꯭ꯌꯨꯔꯤꯇꯤ ꯐꯣꯔꯁ, CRPF ꯑꯃꯅ ꯐꯥꯎ ꯑꯩꯈꯣꯏ ꯃꯅꯤꯄꯨꯔꯒꯤ MLA ꯃꯤꯅꯤꯁꯇꯔꯁꯤ ꯎꯁꯤꯠꯇꯕꯩ ꯇꯥꯏꯞ ꯇꯧꯔꯤꯁꯦ꯫ BJPꯒꯤ MLA ꯃꯤꯅꯤꯁꯇꯔꯁꯤꯡꯁꯤ ꯍꯧꯖꯤꯛ ꯂꯩꯔꯤꯕ ꯁ꯭ꯇꯦꯠ ꯐꯣꯔꯁ ꯑꯣꯏꯁꯅꯨ, ꯁꯦꯟꯇ꯭ꯔꯦꯜ ꯐꯣꯔꯁ ꯑꯣꯏꯁꯅꯨ, ꯃꯣꯏ ꯃꯌꯥꯝꯁꯤꯅ ꯀꯩꯁꯨ ꯂꯩꯇꯅ ꯈꯜꯂꯦꯕ꯫ ꯁ꯭ꯇꯦꯠ ꯐꯣꯔꯁ ꯑꯩꯈꯣꯏꯒꯤ ꯂꯩꯔꯤꯕ ꯃꯅꯤꯄꯨꯔ ꯄꯨꯂꯤꯁ ꯀꯃꯥꯟꯗꯣꯁꯤꯡꯁꯤꯁꯨ ꯑꯩꯈꯣꯏꯒꯤ CRPF ꯑꯃꯅ, ꯑꯁꯥꯝ ꯔꯥꯏꯐꯜ ꯀꯟꯁꯇꯦꯕꯜ ꯑꯃꯅ ꯀꯩꯁꯨ ꯂꯩꯇꯅ ꯈꯜꯂꯦꯕ, ꯎꯁꯤꯠꯍꯟꯗꯦꯕ꯫ ꯃꯁꯤ ꯀꯔꯤꯒꯤꯅꯣ? ꯑꯩꯈꯣꯏꯒꯤ ꯁ꯭ꯇꯦꯠ ꯒꯚꯔꯟꯃꯦꯟꯠꯁꯤꯅ ꯃꯈꯣꯏꯒꯤ ꯄꯥꯋꯔꯁꯦ ꯑꯦꯛꯁꯔꯁꯥꯏꯁ ꯇꯧꯗꯕꯗꯩꯅꯦꯕ꯫ ꯃꯣꯏꯅ ꯌꯥꯍꯟꯕꯅꯦꯕ꯫ ꯁꯤ ꯀꯌꯥꯝ ꯀꯨꯏꯅ ꯑꯩꯈꯣꯏ ꯁꯤ ꯀꯟꯇꯤꯅ꯭ꯌꯨ ꯇꯧꯔ ꯊꯝꯈꯤꯅꯤ? ꯑꯁꯤꯒꯨꯝꯕ ꯃꯌꯥꯝꯁꯦ, ꯑꯩꯗꯤ ꯖꯤꯔꯤ ꯆꯠꯄ ꯉꯝꯃꯦ, ꯑꯩꯗꯤ ꯁꯦꯅꯥꯄꯇꯤ ꯆꯠꯄ ꯉꯝꯃꯦ, ꯑꯩꯗꯤ ꯎꯈ꯭ꯔꯨꯜ ꯆꯠꯄ ꯉꯝꯃꯦ, ꯃꯣꯔꯦꯁꯨ ꯆꯠꯈꯤꯅꯤ ꯍꯥꯏꯕꯗꯣ, ꯌꯦꯁ, ꯐꯩꯌꯦꯕ, ꯆꯠꯂꯣꯕ꯫ ꯑꯗꯨ ꯆꯠꯂꯤꯕ ꯈꯨꯆꯠꯇꯣ, ꯑꯗꯨꯃꯥꯏꯅ ꯆꯠꯄꯒꯤ ꯃꯍꯨꯠꯄꯨꯗꯤ ꯂꯣ ꯑꯦꯟ ꯑꯣꯔꯗꯔꯁꯦ ꯍꯥꯟꯅ ꯐꯖꯅ ꯃꯦꯟꯇꯦꯟ ꯇꯧꯑꯣꯕ꯫ ꯃꯥ ꯃꯇꯣꯝꯗ ꯆꯠꯄꯗꯨ ꯅꯠꯇꯦꯕ ꯆꯠꯄ ꯉꯝꯕ ꯍꯥꯏꯁꯦ꯫ ꯂꯣ ꯑꯦꯟ ꯑꯣꯔꯗꯔ ꯃꯦꯟꯇꯦꯟ ꯇꯧꯔꯒ ꯐꯖꯅ ꯂꯩꯔꯤꯕ ꯃꯌꯥꯝꯁꯦ ꯀ꯭ꯔꯛ ꯀ꯭ꯔꯛ ꯂꯥꯛꯁꯜꯂꯀꯥꯟꯗ ꯑꯩꯈꯣꯏ ꯗꯥꯏꯂꯣꯒ ꯄ꯭ꯔꯣꯁꯦꯁꯇꯨ ꯅꯍꯥꯟ ꯑꯃꯅ ꯇꯧꯕꯤꯔꯝꯃꯗꯤ ꯑꯩꯈꯣꯏ ꯉꯁꯤꯒꯤ ꯁꯤꯒꯤ ꯐꯤꯕꯝꯁꯤ ꯂꯩꯔꯝꯃꯣꯏꯕ꯫ ꯁꯤꯒꯤ ꯐꯤꯕꯝꯁꯤ ꯂꯩꯔꯝꯗꯕ ꯇꯥꯔꯒꯗꯤ ꯑꯩꯈꯣꯏ ꯆꯠꯊꯣꯛ ꯆꯠꯁꯤꯟ, ꯆꯪꯊꯣꯛ ꯆꯪꯁꯤꯟ ꯇꯧꯕ ꯍꯧꯔꯝꯕꯁꯨ ꯌꯥꯔꯕꯅꯦꯕ꯫ ꯃꯇꯣꯝꯗ ꯁꯤꯕꯥꯏ ꯑꯩꯈꯣꯏꯒꯤ 500 600 ꯄꯨꯔꯒ ꯑꯩꯈꯣꯏ ꯁꯤꯕꯥꯏ ꯂꯤꯁꯤꯡ ꯂꯤꯁꯤꯡ ꯌꯣꯝꯃꯒ ꯄꯨꯡꯃꯨ ꯃꯨꯈꯩ ꯃꯥꯒꯤ ꯏꯁꯀꯣꯔꯠ ꯃꯌꯥꯝꯗꯨ ꯄꯨꯔ ꯆꯠꯄꯗꯨꯗꯤ ꯑꯩꯉꯣꯟꯗꯁꯨ ꯄꯤꯌꯣꯅꯦ, ꯑꯩꯁꯨ ꯆꯠꯀꯦ꯫ ꯑꯦꯅꯤꯋꯦꯔ, ꯏꯟꯇꯥꯌꯔ ꯁ꯭ꯇꯦꯠꯁꯤꯗ ꯀꯗꯥꯏ ꯖꯒꯥꯗꯅꯣ ꯑꯩꯁꯨ ꯆꯠꯀꯦꯕ꯫ ꯑꯗꯨꯗꯤ ꯑꯦꯅꯤ XYZ ꯑꯃꯅ ꯉꯝꯒꯗꯕ ꯊꯕꯛꯅꯦꯕ꯫ ꯑꯣꯖꯥ, ꯃꯔꯛ ꯊꯠꯅ ꯂꯥꯛꯆꯅꯤꯡꯉꯤꯁꯤ, ꯉꯁꯥꯏꯒꯤ ꯑꯣꯖꯥꯅꯁꯨ ꯑꯩꯈꯣꯏꯒꯤ ꯊꯣꯛꯂꯤꯕ ꯀ꯭ꯔꯥꯏꯁꯤꯁ ꯑꯁꯤ ꯂꯣꯏꯁꯤꯟꯅꯕ ꯍꯣꯠꯅꯕꯗ ꯍꯥꯟꯅꯒꯤ ꯁꯦꯅꯤꯌꯔ ꯂꯤꯗꯔ ꯑꯣꯀ꯭ꯔꯝ ꯏꯕꯣꯕꯤꯅꯁꯨ ꯑꯩꯈꯣꯏꯒꯤ ꯋꯥꯔꯤ ꯁꯥꯟꯅꯕꯒꯤ ꯃꯇꯥꯡꯁꯦ ꯐꯣꯡꯗꯣꯛꯈꯤꯕ ꯂꯩ ꯍꯥꯏ꯫ ꯍꯧꯖꯤꯛ ꯍꯧꯖꯤꯛ ꯑꯣꯏꯔꯤꯕ ꯁꯤꯆꯨꯋꯦꯁꯟꯁꯤꯗ ꯐꯣꯡꯗꯣꯛꯂꯤꯕ ꯋꯥꯐꯝ, ꯑꯩꯈꯣꯏꯒꯤ ꯋꯥꯔꯤ ꯁꯥꯟꯅꯅꯕꯒꯤ ꯃꯇꯥꯡꯁꯤꯒ ꯍꯧꯖꯤꯛ ꯍꯧꯖꯤꯛ ꯂꯩꯔꯤꯕ ꯒ꯭ꯔꯥꯎꯟ ꯁꯤꯆꯨꯋꯦꯁꯟꯁꯤꯗ, ꯍꯥꯏꯗꯤ ꯀꯥꯞꯂꯛꯄ, ꯃꯤ ꯍꯜꯂꯛꯄ ꯂꯦꯞꯇꯕ ꯐꯤꯕꯝꯁꯤꯗ ꯑꯩꯈꯣꯏ ꯋꯥꯔꯤ ꯁꯥꯟꯅꯕꯒꯤ ꯋꯥꯐꯝꯁꯦ ꯀꯗꯥꯏ ꯐꯥꯎꯕ ꯚꯦꯂꯤꯗ ꯑꯣꯏꯕ ꯌꯥꯏ ꯈꯟꯕꯤꯌꯨ? ꯑꯩꯈꯣꯏ ꯑꯣꯅꯔꯦꯕꯜ ꯄꯥꯔꯇꯤꯒꯤ ꯄ꯭ꯔꯦꯁꯤꯗꯦꯟ ꯍꯥꯏꯕ ꯇꯥꯔꯦ ꯍꯧꯖꯤꯛꯇꯤ, ꯁ꯭ꯔꯤ ꯑꯣꯀ꯭ꯔꯝ ꯏꯕꯣꯕꯤꯅ ꯃꯃꯥꯡꯗ ꯑꯩꯈꯣꯏ ꯃꯤꯌꯥꯝꯁꯨ ꯅꯤꯡꯁꯤꯡꯕꯤꯔꯝꯒꯅꯤ, ꯂꯦꯡꯖꯟꯕꯤꯔꯤꯕ ꯑꯩꯈꯣꯏꯒꯤ ꯄꯦꯅꯦꯜ ꯃꯦꯝꯕꯔꯁꯤꯡꯁꯨ ꯑꯗꯨꯝ ꯅꯤꯡꯁꯤꯡꯕꯤꯔꯝꯒꯅꯤ ꯍꯥꯏꯗꯅ ꯈꯟꯖꯩ꯫ ꯑꯩꯈꯣꯏ ꯁ꯭ꯔꯤ ꯑꯣꯀ꯭ꯔꯝ ꯏꯕꯣꯕꯤ ꯑꯃꯁꯨꯡ ꯄꯥꯔꯇꯤꯒꯤ ꯁꯤꯅꯤꯌꯔ ꯂꯤꯗꯔꯁꯤꯡꯅ ꯑꯩꯈꯣꯏ ꯍꯥꯏꯕꯁꯦ, ꯂꯣ ꯑꯦꯟ ꯑꯣꯔꯗꯔꯁꯤ ꯐꯖꯅ ꯃꯦꯟꯇꯦꯟ ꯇꯧꯅꯕ ꯁ꯭ꯇꯦꯠ ꯒꯚꯔꯟꯃꯦꯟꯠ ꯑꯃꯒꯤ ꯃꯥꯒꯤ ꯀꯣꯟꯁꯇꯤꯇ꯭ꯌꯨꯁꯟꯅ ꯄꯤꯔꯤꯕ ꯄ꯭ꯔꯣꯚꯤꯖꯟ, ꯃꯁꯥꯗ ꯂꯩꯖꯔꯤꯕ ꯒꯚꯔꯟꯃꯦꯟꯠ ꯑꯃꯒꯤ ꯃꯥꯒꯤ ꯑꯣꯊꯣꯔꯤꯇꯤꯁꯤ ꯐꯨꯜ ꯑꯦꯛꯁꯔꯁꯥꯏꯁ ꯇꯧꯔꯕ ꯃꯇꯝꯗ ꯂꯣ ꯑꯦꯟ ꯑꯣꯔꯗꯔꯁꯤ ꯃꯦꯟꯇꯦꯟ ꯇꯧꯕ ꯉꯝꯒꯅꯤꯕ꯫ ꯂꯣ ꯑꯦꯟ ꯑꯣꯔꯗꯔꯁꯤ ꯃꯦꯟꯇꯦꯟ ꯀꯔꯝꯅ ꯇꯧꯕ ꯉꯝꯒꯅꯤ ꯁꯤꯒꯤ ꯏꯔꯥꯡ ꯃꯔꯛꯁꯤꯗ ꯍꯥꯏ ꯇꯥꯔꯒꯗꯤ, ꯆꯥꯏꯔꯒ ꯂꯩꯔꯤꯕ ꯏꯂꯤꯒꯦꯜ ꯑꯥꯔꯝ ꯑꯦꯟ ꯑꯦꯝꯌꯨꯅꯤꯁꯟꯁ ꯃꯌꯥꯝꯁꯦ ꯍꯥꯟꯅ ꯄꯨꯂꯞ ꯐꯥꯒꯠꯂꯣ, ꯐꯥꯒꯠꯂꯣ ꯍꯥꯏꯕꯁꯦ ꯑꯩꯈꯣꯏ ꯍꯥꯏꯔꯒ ꯂꯥꯛꯄꯅꯦꯕ꯫ ꯏꯂꯤꯒꯦꯜ ꯑꯥꯔꯝꯁ ꯃꯌꯥꯝꯁꯤꯡꯁꯦ ꯑꯩꯈꯣꯏꯒꯤ ꯑꯟꯂꯣꯐꯨꯜ ꯑꯣꯔꯒꯅꯥꯏꯖꯦꯁꯟ ꯃꯌꯥꯝꯅ ꯄꯥꯏꯔꯤꯕ, ꯑꯩꯈꯣꯏ ꯀꯥꯞꯊꯔꯛꯇꯅ, ꯕꯣꯝ ꯀꯥꯞꯅꯤꯡꯉꯦ ꯀꯥꯞꯁꯜꯂꯛꯄ, ꯔꯣꯀꯦꯠ ꯀꯥꯞꯅꯤꯡꯉꯦ ꯀꯥꯞꯁꯜꯂꯛꯄ, ꯗ꯭ꯔꯣꯟꯗꯩ ꯕꯣꯝꯕꯤꯡ ꯇꯧꯔꯛꯀꯦ ꯇꯧꯔꯛꯄ, ꯑꯗꯩ ꯆꯤꯡꯗꯩ ꯀꯥꯞꯊꯔꯛꯀꯦ ꯀꯥꯞꯊꯔꯛꯄ ꯇꯧꯔꯤꯕ ꯃꯌꯥꯝꯁꯦ, ꯁꯤ ꯃꯤꯂꯤꯇꯔꯤ ꯀ꯭ꯔꯦꯛꯗꯥꯎꯟ ꯇꯧ, ꯑꯗꯨꯒ ꯏꯂꯤꯒꯦꯜ ꯑꯥꯔꯝꯁ ꯃꯌꯥꯝꯁꯦ ꯂꯧꯈꯠꯂꯣ, ꯂꯧꯈꯠꯂꯣ ꯍꯥꯏꯔꯛꯏꯕꯁꯤꯒꯤ ꯅꯨꯡꯒꯤ ꯑꯣꯏꯕ ꯋꯥꯈꯜꯂꯣꯟꯁꯦ, ꯃꯁꯤ ꯀꯩꯁꯨ ꯅꯠꯇꯦ꯫ It's a very simple logic. ꯂꯣꯏꯅ ꯂꯧꯁꯟꯈꯤ ꯇꯥꯔꯒꯗꯤ ꯀꯗꯥꯏꯗꯩꯅꯣꯕ ꯀꯥꯞꯄꯛꯇꯣꯏꯁꯦ? ꯅꯨꯡꯅ ꯊꯥꯔꯛꯇꯣꯏꯔꯥ, ꯅꯥꯎꯔꯤꯅ ꯀꯥꯞꯄꯛꯇꯣꯏꯔꯥ, ꯎꯇꯨꯞꯅ ꯊꯣꯝꯃꯛꯇꯣꯏꯔꯥ? ꯑꯗꯨꯗꯤ ꯎꯇꯨꯞꯅ ꯊꯣꯝꯅꯕꯗꯨꯗꯤ ꯀꯩꯁꯨ ꯌꯥꯝ ꯁꯤ ꯁꯨꯃꯥꯏꯅꯗꯤ ꯀꯩꯅꯣ ꯇꯧꯔꯣꯏꯗꯅ꯫ ꯑꯗꯨ ꯍꯥꯏꯔꯤꯕ ꯄꯨꯝꯅꯃꯛꯁꯦ BJP ꯂꯩꯉꯥꯛꯁꯤꯅ ꯇꯥꯗꯅ ꯂꯥꯛꯄꯅꯦꯕ꯫ ꯏꯂꯤꯒꯦꯜ ꯑꯥꯔꯝꯁ ꯃꯌꯥꯝ ꯂꯧꯈꯠꯂꯣ ꯍꯥꯏ, ꯂꯧꯈꯠꯇꯦ꯫ ꯉꯁꯤꯐꯥꯎ ꯑꯗꯨꯝ ꯀꯥꯞꯍꯜꯂ ꯊꯝꯃꯦ꯫ ꯍꯧꯖꯤꯛꯁꯨ ꯂꯧꯈꯠꯇ꯭ꯔꯤ꯫ ꯀ꯭ꯔꯦꯛꯗꯥꯎꯟ ꯇꯧ ꯍꯥꯏꯔꯒ ꯇꯧꯗꯦ꯫ ꯑꯗꯨ ꯑꯣꯏꯇꯥꯔꯗꯤ BJP ꯁꯔꯀꯥꯔꯁꯤꯅ ꯅꯣꯡꯃꯩ ꯀꯥꯞꯍꯜꯂꯤꯕ꯭ꯔꯥꯕ? ꯀꯅꯥꯅ? ꯑꯩꯈꯣꯏꯗꯤ ꯋꯥꯍꯩ ꯈꯨꯗꯤꯡꯒꯤ ꯀꯨꯀꯤ, ꯀꯨꯀꯤ, ꯀꯨꯀꯤ ꯇꯧꯔꯔꯣꯏꯕ ꯍꯧꯖꯤꯛꯇꯤ꯫ ꯏꯂꯤꯒꯦꯜ ꯏꯃꯤꯒ꯭ꯔꯦꯟꯠꯁ, ꯀꯨꯀꯤ, ꯀꯨꯀꯤ ꯇꯧꯔꯔꯣꯏꯕ꯫ ꯀꯨꯀꯤꯅ ꯀꯥꯞꯄꯛꯄꯅꯦ ꯑꯗꯨ ꯈꯪ ꯇꯥꯔꯒꯗꯤ, ꯆꯤꯡꯊꯛꯇꯒꯤ ꯏꯂꯤꯒꯦꯜ ꯏꯃꯤꯒ꯭ꯔꯦꯟꯠꯁ ꯃꯌꯥꯝꯁꯤꯡꯁꯤꯅ ꯀꯥꯞꯄꯛꯄꯅꯦ ꯍꯥꯏ ꯇꯥꯔꯒꯗꯤ, ꯑꯗꯨ ꯀꯥꯞꯄ ꯌꯥꯍꯜꯂꯤꯕ ꯀꯔꯤꯒꯤꯅꯣ? ꯃꯤ ꯍꯥꯠꯄ ꯌꯥꯍꯜꯂꯤꯕ ꯀꯔꯤꯒꯤꯅꯣ? ꯃꯗꯨ ꯐꯥꯕ ꯉꯝꯗ꯭ꯔꯤꯕ ꯀꯔꯤꯒꯤꯅꯣꯕ? ꯑꯗꯨ ꯄꯨꯊꯣꯛꯇꯅ ꯑꯗꯨ ꯌꯥꯍꯟꯕ ꯍꯥꯏꯕꯁꯦ ꯃꯣꯏꯁꯨ ꯗꯥꯏꯔꯦꯛꯂꯤ ꯑꯣꯔ ꯏꯟꯗꯥꯏꯔꯦꯛꯂꯤ ꯑꯗꯨꯗ ꯌꯥꯎꯋꯦ ꯍꯥꯏꯕꯅꯦꯕ꯫ ꯑꯗꯨꯅ ꯑꯁꯤꯒꯨꯝꯕ ꯃꯌꯥꯝ ꯑꯃ ꯂꯩ꯫ ꯑꯗꯨꯅ ꯏꯂꯤꯒꯦꯜ ꯑꯥꯔꯝꯁ ꯃꯌꯥꯝꯁꯤꯡꯁꯦ ꯐꯖꯅ ꯐꯥꯒꯠꯂꯕ, ꯑꯗꯨꯒ ꯑꯥꯏꯟꯅ ꯌꯥꯗꯕ ꯃꯑꯣꯡꯗ ꯀꯣꯏꯆꯠ ꯆꯠꯂꯒ ꯂꯩꯔꯤꯕ ꯃꯌꯥꯝꯗꯣ, ꯃꯣꯏꯒꯤ ꯁꯨꯒꯤ ꯑꯃꯅꯦ ꯑꯃꯅꯦ ꯍꯥꯏꯔꯒ ꯃꯣꯏꯒꯤ ꯂꯩꯐꯝ ꯊꯣꯛꯄ ꯃꯐꯝꯗ ꯀꯦꯝꯇ ꯂꯩꯇꯅ ꯀꯣꯏꯆꯠ ꯆꯠꯍꯜꯂꯒ ꯐ꯭ꯔꯤ ꯊꯥꯔꯒ ꯀꯥꯎ ꯊꯥꯔꯒ ꯊꯝꯃꯤꯕ ꯃꯌꯥꯝꯗꯣ, ꯃꯗꯨ ꯃꯥꯏ ꯃꯥꯏ ꯂꯩꯐꯝꯗ ꯇꯥꯞ ꯇꯥꯞ ꯐꯥꯖꯤꯜ꯫ ꯑꯩꯈꯣꯏ ꯍꯧꯖꯤꯛ ꯍꯧꯖꯤꯛ ꯑꯩꯈꯣꯏꯒꯤ ꯎꯈ꯭ꯔꯨꯜ ꯉꯔꯥꯡꯒꯤ ꯎꯈ꯭ꯔꯨꯜꯒꯤ ꯈꯣꯡꯆꯠꯁꯤꯒꯤ ꯑꯍꯥꯟꯕ ꯑꯩꯈꯣꯏꯒꯤ ꯄꯟꯊꯨꯡꯐꯝꯁꯤ, ꯑꯍꯥꯟꯕ ꯂꯝꯊꯨꯡꯐꯝꯁꯤ ꯑꯩꯈꯣꯏꯒꯤ ꯊꯋꯥꯏ ꯀꯨꯀꯤ ꯚꯤꯂꯦꯖ ꯍꯥꯏꯔꯤꯕ ꯑꯁꯤ ꯃꯐꯝꯁꯤꯗ ꯑꯣꯏꯈꯤ꯫ ꯃꯐꯝꯗꯨꯗ ꯑꯩꯈꯣꯏꯒꯤ ꯀꯨꯀꯤꯒꯤ ꯑꯩꯈꯣꯏꯒꯤ ꯐꯨꯔꯨꯞꯀꯤ ꯃꯤꯑꯣꯏꯁꯤꯡꯒ ꯑꯩꯈꯣꯏꯒꯤ ꯆꯤꯐ ꯃꯤꯅꯤꯁꯇꯔꯒ ꯋꯥꯔꯤ ꯁꯥꯟꯅꯈꯤ꯫ ꯃꯗꯨꯗ ꯃꯈꯣꯏꯒꯤ ꯄꯦꯟꯗꯕ, ꯃꯈꯣꯏꯒꯤ ꯑꯋꯥꯕ ꯄꯥꯎꯗꯝ ꯀꯌꯥ ꯃꯔꯨꯝ ꯆꯤꯐ ꯃꯤꯅꯤꯁꯇꯔꯗ ꯊꯝꯈꯤ꯫ ꯃꯗꯨꯗ ꯁꯤꯑꯦꯝꯅ ꯐꯣꯡꯗꯣꯛꯈꯤꯕꯁꯤ, ꯉꯁꯤꯒꯤ ꯊꯝꯖꯔꯤꯕ ꯇꯣꯄꯤꯛꯁꯤ ꯑꯩꯈꯣꯏꯒ ꯃꯔꯤ ꯂꯩꯅꯅ ꯃꯉꯣꯟꯗꯁꯨ ꯅꯨꯡꯉꯥꯏꯇꯕ, ꯄꯦꯟꯗꯕ ꯃꯌꯥꯝ ꯑꯃ ꯐꯥꯎꯔꯤ꯫ ꯑꯗꯨꯕꯨ ꯄꯨꯝꯅꯃꯛꯁꯤꯒꯤ ꯋꯥꯔꯣꯏꯁꯤꯟ ꯑꯃ ꯄꯨꯔꯛꯅꯕ ꯍꯣꯠꯅꯕꯗꯗꯤ ꯑꯩꯈꯣꯏ ꯑꯇꯣꯞꯄ ꯂꯝꯕꯤ ꯂꯩꯇꯦ, ꯋꯥꯔꯤ ꯁꯥꯟꯅꯕ ꯅꯠꯇꯅ ꯍꯥꯏꯕꯅꯤ꯫ ꯍꯥꯏꯔꯤꯕ ꯉꯁꯤꯒꯤ ꯊꯝꯖꯔꯤꯕ ꯇꯣꯄꯤꯛꯁꯤ ꯀꯃꯥꯏꯅ ꯌꯦꯡꯕꯤꯕ? ꯑꯍꯥꯟꯕꯗ ꯑꯩꯅ ꯊꯝꯖꯅꯤꯡꯕꯁꯦ, ꯍꯧꯖꯤꯛ ꯃꯅꯤꯄꯨꯔꯒꯤ ꯂꯨꯆꯤꯡꯕꯅꯦꯅ ꯂꯩꯔꯤꯕ ꯃꯌꯥꯝꯁꯤꯅ, ꯃꯔꯨꯑꯣꯏꯅ ꯑꯣꯅꯔꯦꯕꯜ ꯆꯤꯐ ꯃꯤꯅꯤꯁꯇꯔꯅ ꯆꯠꯄ ꯃꯐꯝ ꯈꯨꯗꯤꯡꯃꯛꯇ ꯑꯩꯈꯣꯏꯒꯤ ꯉꯔꯥꯡꯒꯤ ꯄꯦꯟꯗꯕꯒꯤ ꯋꯥꯀꯠ ꯃꯌꯥꯝ ꯇꯧꯔꯛꯏꯕꯁꯦ, ꯃꯁꯤꯗꯤ ꯑꯦꯅꯤꯋꯦꯌꯔ ꯆꯠꯄꯗ ꯑꯗꯨꯝ ꯇꯧꯔꯛꯑꯅꯤ꯫ ꯍꯣꯏ, ꯁꯥꯔ꯫ ꯃꯅꯤꯄꯨꯔꯗ ꯍꯧꯖꯤꯛ ꯄꯦꯟꯕ ꯀꯅꯥ ꯂꯩꯔꯤꯒꯦ? ꯀꯅꯥꯝꯇ ꯄꯦꯟꯅꯕ ꯂꯩꯇꯦ ꯍꯧꯖꯤꯛ꯫ ꯑꯗꯨꯅ every section of the society, irrespective of the communities, ꯂꯣꯏꯅ ꯑꯩꯈꯣꯏ ꯄꯦꯟꯅꯗꯕ ꯉꯥꯛꯇꯅꯤ꯫ ꯑꯗꯨꯅ ꯄꯦꯟꯗꯕꯒꯤꯗꯤ ꯑꯗꯨꯗꯤ ꯁꯥꯏꯠ ꯑꯃꯗ ꯊꯝꯈ꯭ꯔꯒ, ꯑꯩꯈꯣꯏꯅ ꯌꯦꯡꯒꯗꯕꯗꯤ 3rd May 2023ꯗꯒꯤ ꯍꯧꯔꯒ ꯉꯁꯤ ꯐꯥꯎꯕ ꯂꯦꯞꯄ ꯂꯩꯇꯅ ꯑꯩꯈꯣꯏꯒꯤ ꯊꯣꯔꯛꯏꯕ ꯏꯔꯥꯡꯁꯦ, ꯃꯁꯤꯒꯤ ꯚꯥꯏꯂꯦꯟꯁ ꯀꯟꯐ꯭ꯂꯤꯛꯁꯤꯗꯩꯗ ꯁꯤꯟꯁ ꯗꯦ ꯋꯥꯟꯗꯒꯤ, from the very early stage, ꯑꯩꯈꯣꯏꯒꯤ ꯀꯣꯡꯒ꯭ꯔꯦꯁ ꯄꯥꯔꯇꯤ, ꯃꯔꯨꯑꯣꯏꯅ ꯁꯤꯅꯤꯌꯔ ꯂꯤꯗꯔꯁꯤꯡ, ꯁ꯭ꯔꯤ ꯑꯣꯀ꯭ꯔꯝ ꯏꯕꯣꯕꯤꯅ ꯑꯩꯈꯣꯏ ꯗꯦꯃꯣꯀ꯭ꯔꯦꯁꯤ ꯆꯠꯄ ꯂꯩꯕꯥꯛꯇꯗꯤ ꯑꯩꯈꯣꯏ ꯗꯥꯏꯂꯣꯛ ꯅꯠꯇꯅ ꯑꯩꯈꯣꯏ ꯑꯇꯩ ꯑꯇꯣꯞꯄ ꯄꯥꯝꯕꯩ ꯑꯃꯠꯇ ꯂꯩꯔꯣꯏ꯫ ꯑꯗꯨꯅ ꯌꯥꯔꯤꯕ ꯃꯈꯩ ꯇꯦꯕꯜꯗ ꯗꯥꯏꯂꯣꯛ ꯄ꯭ꯔꯣꯁꯦꯁ ꯄꯨꯔꯛꯅꯕ ꯑꯁꯤꯒꯤ ꯃꯦꯀꯥꯅꯤꯖꯝ ꯑꯃ, ꯀꯟꯗ꯭ꯌꯨꯁꯤꯞ ꯑꯦꯠꯃꯣꯁꯐꯤꯌꯔ ꯑꯃ ꯁꯥꯒꯠꯂꯒ ꯑꯩꯈꯣꯏ ꯅꯥꯀꯜ ꯑꯅꯤꯃꯛꯁꯦ ꯋꯥꯔꯤ ꯁꯥꯟꯅꯕ ꯌꯥꯅꯅꯕ ꯑꯩꯈꯣꯏ ꯁꯨꯃꯥꯏꯅ ꯃꯈꯥ ꯁꯥꯡꯅ ꯆꯠꯊꯗꯅꯕ ꯍꯣꯠꯅꯁꯦ, ꯍꯣꯠꯅꯁꯦ ꯍꯥꯏꯔꯒ ꯂꯥꯛꯈꯤꯕꯅꯦꯕ꯫ ꯌꯥꯝꯅ ꯂꯥꯏꯕꯛ ꯊꯤꯔꯤꯕꯗꯤ ꯕꯤꯖꯦꯄꯤꯒꯤ ꯁꯔꯀꯥꯔ, ꯑꯩꯈꯣꯏꯒꯤ ꯑꯣꯅꯔꯦꯕꯜ ꯁ꯭ꯔꯤ ꯈꯦꯝꯆꯥꯟꯅ ꯂꯨꯆꯤꯡꯕ ꯁꯔꯀꯥꯔꯁꯤꯅ ꯑꯩꯈꯣꯏ ꯉꯔꯥꯡ ꯅꯍꯥꯟ ꯈꯛꯇ, ꯉꯁꯤ ꯉꯔꯥꯡ ꯈꯛꯇ ꯔꯤꯌꯦꯂꯥꯏꯁ ꯇꯧꯔꯛꯄ꯭ꯔꯥ ꯍꯥꯏꯗꯅ ꯑꯩꯈꯣꯏ ꯍꯪꯅꯤꯡꯉꯤ꯫ ꯆꯍꯤ 3 ꯐꯥꯔꯛꯑꯕ ꯏꯔꯥꯡꯁꯤꯗ ꯑꯩꯈꯣꯏ ꯗꯥꯏꯂꯣꯒ ꯅꯠꯇꯅ ꯑꯇꯩ ꯑꯇꯣꯞꯄ ꯂꯝꯕꯤ ꯑꯃꯠꯇ ꯂꯩꯇꯦ, ꯄꯤꯁ ꯄꯨꯔꯛꯅꯕ ꯃꯤꯟꯁ ꯂꯩꯇꯦꯅ ꯉꯁꯤ ꯉꯔꯥꯡꯗꯪ ꯍꯥꯏꯔꯛꯄꯁꯦ, ꯑꯩꯈꯣꯏ ꯉꯁꯤ ꯉꯔꯥꯡ ꯈꯛꯇ ꯔꯤꯌꯦꯂꯥꯏꯁ ꯇꯧꯔꯛꯄ꯭ꯔꯥ ꯍꯥꯏꯕ ꯀꯣꯏꯁꯟꯁꯦ ꯍꯪꯅꯤꯡꯉꯤ꯫ ꯑꯗꯨꯅ ꯑꯩꯈꯣꯏ ꯃꯍꯥꯛꯅꯗꯤ ꯅꯥꯀꯜ ꯑꯃꯔꯣꯝꯗ ꯑꯩꯗꯤ ꯅꯧꯅ ꯄꯥꯏꯔꯛꯄꯗ ꯉꯥꯏꯔꯤꯕꯅꯤ, ꯑꯩꯗꯤ ꯅꯧꯔꯤꯕꯅꯤ, ꯅꯧꯔꯤꯕꯅꯤ ꯍꯥꯏꯌꯦꯕ꯫ ꯑꯅꯧꯕ ꯁꯔꯀꯥꯔ, ꯑꯅꯧꯕ ꯁꯔꯀꯥꯔ ꯍꯥꯏꯌꯦꯕ꯫ BJPꯅ ꯃꯅꯤꯄꯨꯔꯗ ꯑꯩꯈꯣꯏ ꯆꯍꯤ 9 ꯁꯨꯖꯜꯂꯛꯑꯕꯅꯦꯕ ꯍꯧꯖꯤꯛ ꯄꯥꯜꯂꯛꯏꯁꯦ꯫ ꯇꯥꯝ ꯑꯅꯤ ꯀꯝꯄ꯭ꯂꯤꯠ ꯑꯣꯏꯔꯛꯇꯧꯔꯕꯅꯦꯕ, ꯃꯊꯪ ꯆꯍꯤꯗꯤ ꯏꯂꯦꯛꯁꯟꯅꯦꯕ꯫ ꯁꯤ ꯈꯤꯠꯀꯤ ꯃꯇꯝ ꯅꯠꯇꯦ, ꯆꯍꯤ 9 ꯔꯨꯜ ꯇꯧꯔꯛꯄ ꯍꯥꯏꯁꯦ ꯄꯥꯔꯇꯤ ꯑꯃꯅ꯫ ꯑꯗꯨ ꯁꯔꯀꯥꯔ ꯍꯥꯏꯕꯁꯤ, ꯌꯦꯁ, ꯀꯟꯇꯤꯅ꯭ꯌꯨꯑꯦꯁꯟ ꯄ꯭ꯔꯣꯁꯦꯁꯅꯦ꯫ ꯀꯟꯇꯤꯅ꯭ꯌꯨꯁ ꯄ꯭ꯔꯣꯁꯦꯁ ꯑꯃ ꯑꯣꯏꯕ ꯇꯥꯔꯒꯁꯨ, ꯃꯃꯥꯡꯗ ꯄꯥꯜꯂꯝꯃꯤꯕ ꯁꯔꯀꯥꯔꯗꯣ ꯑꯇꯣꯞꯄ ꯄꯥꯔꯇꯤ ꯑꯃꯅ ꯄꯥꯜꯂꯝꯃꯒ, ꯍꯟꯗꯛ ꯄꯥꯜꯂꯤꯕ ꯁꯔꯀꯥꯔꯁꯤꯅ ꯑꯇꯣꯞꯄ ꯄꯥꯔꯇꯤ ꯑꯃꯅ ꯃꯍꯨꯠ ꯁꯤꯜꯂꯛꯄꯅꯦ ꯍꯥꯏꯔꯗꯤ ꯐꯕ꯫ ꯃꯃꯥꯡꯗ ꯄꯥꯜꯂꯝꯃꯤꯗꯨꯁꯨ BJP, ꯁꯦꯝ ꯄꯥꯔꯇꯤ, ꯁꯦꯝ ꯀꯂꯔ, ꯍꯧꯖꯤꯛ ꯄꯥꯜꯂꯤꯁꯤꯁꯨ BJP, ꯁꯦꯝ ꯄꯥꯔꯇꯤ, ꯁꯦꯝ ꯀꯂꯔ꯫ ꯑꯗꯨꯅ ꯃꯁꯤꯗꯩꯗꯗꯤ ꯑꯅꯧꯕꯅꯦ, ꯑꯔꯤꯕꯅꯦꯅ ꯌꯥꯝ ꯑꯗꯣꯝꯗ ꯅꯥꯀꯟꯗ ꯊꯩꯗꯣꯛꯅꯕ ꯑꯩꯈꯣꯏ ꯊꯣꯏꯗꯣꯛꯇꯕ꯭ꯔꯥꯅ ꯈꯜꯂꯦꯕ꯫ ꯑꯗꯨꯅ ꯑꯁꯤꯒꯨꯝꯕ ꯃꯌꯥꯝꯁꯤ ꯌꯦꯡꯉꯨꯔꯀꯥꯟꯗꯗꯤ ꯉꯥꯏꯍꯥꯛ ꯉꯥꯏꯍꯥꯛꯀꯤ ꯑꯩꯈꯣꯏ ꯑꯣꯊꯣꯔꯤꯇꯤ ꯑꯃꯒꯤ, ꯂꯩꯉꯥꯛ ꯑꯃꯒꯤ ꯑꯩꯈꯣꯏꯒꯤ ꯂꯩꯐꯝ ꯊꯣꯛꯄ, ꯇꯤꯡ ꯊꯣꯛꯄ ꯑꯣꯊꯣꯔꯤꯇꯤ ꯂꯩꯔꯛꯇꯕ, ꯑꯗꯒꯤ ꯔꯦꯁꯄꯣꯟꯁꯤꯕꯤꯂꯤꯇꯤ ꯑꯩꯈꯣꯏ ꯆꯞ ꯆꯥꯅ ꯂꯧꯔꯛꯇꯕ, ꯁꯨꯃꯥꯏꯅ ꯑꯩꯈꯣꯏꯅ ꯎꯏꯌꯦꯕ꯫ ꯑꯗꯨꯅ ꯃꯁꯤꯗꯩꯗ ꯑꯩꯈꯣꯏꯅ ꯃꯔꯨ ꯑꯣꯏꯅ ꯍꯥꯏꯅꯤꯡꯉꯤꯗꯤ ꯀꯔꯤꯅꯣ ꯍꯥꯏꯔꯀꯥꯟꯗ, ꯑꯣꯅꯔꯦꯕꯜ ꯆꯤꯐ ꯃꯤꯅꯤꯁꯇꯔꯅ BJPꯒꯤ ꯁꯔꯀꯥꯔꯁꯤꯅ ꯑꯩꯈꯣꯏ ꯆꯠꯄ ꯌꯥꯏ, ꯆꯠꯄ ꯌꯥꯏ ꯍꯥꯏꯗꯅ ꯑꯩꯈꯣꯏ ꯆꯠꯂꯤꯑꯕ꯫ ꯆꯠꯄ ꯌꯥꯏꯅ ꯆꯠꯂꯨꯔꯒ ꯍꯦꯛ ꯍꯜꯂꯛꯄꯒꯅꯦꯕ ꯉꯁꯤ ꯍꯧꯖꯤꯛ ꯇꯥꯔꯤꯕ ꯄꯥꯎ ꯃꯌꯥꯝꯁꯦ꯫ ꯑꯅꯤ ꯂꯩꯇ꯭ꯔꯦ ꯍꯥꯏ꯫ ꯑꯩꯈꯣꯏ ꯀꯗꯥꯏꯗꯩꯅꯣꯕ ꯀꯥꯞꯊꯔꯛꯏꯁꯦ? ꯃꯁꯤꯒꯤ ꯂꯣꯖꯤꯛꯇꯤ ꯀꯔꯤꯅꯣ ꯍꯥꯏꯔꯀꯥꯟꯗ, ꯏꯔꯥꯡꯁꯤ, ꯀꯟꯐ꯭ꯂꯤꯛꯁꯤ, ꯚꯥꯏꯑꯣꯂꯦꯟꯁꯁꯤ BJP ꯂꯩꯉꯥꯛ ꯑꯁꯤꯅ ꯃꯅꯤꯄꯨꯔꯗ ꯍꯧꯖꯤꯛ ꯏꯔꯥꯡꯁꯤ ꯀꯟꯇ꯭ꯔꯣꯜ ꯇꯧꯕ ꯅꯠꯇꯦꯕ꯫ ꯏꯔꯥꯡꯁꯤ ꯂꯣꯏꯁꯤꯟꯅꯅꯕ ꯂꯥꯛꯁꯜꯂꯒ ꯊꯝꯕ ꯍꯣꯠꯅꯕ ꯅꯠꯇꯦꯕ꯫ ꯃꯤꯂꯤꯇꯦꯟꯁꯤꯡꯁꯤꯅ, ꯑꯩꯈꯣꯏꯒꯤ ꯑꯟꯂꯣꯐꯨꯜ ꯑꯣꯔꯒꯅꯥꯏꯖꯦꯁꯟꯁꯤꯡꯁꯤꯅ ꯍꯥꯏꯕꯗꯨꯅꯦꯕ ꯉꯁꯤꯒꯤ BJP ꯁꯔꯀꯥꯔꯁꯤꯅ ꯇꯧꯔꯤꯁꯦ꯫ ꯃꯈꯣꯏꯅ ꯇꯧ ꯇꯧ ꯍꯥꯏꯕ ꯊꯕꯛꯇꯨ ꯈꯛꯇꯅꯦꯕ ꯇꯧꯔꯤꯁꯦ꯫ ꯃꯣꯏꯅ ꯇꯧ ꯍꯥꯏꯕꯗꯨ ꯃꯅꯤꯄꯨꯔꯗꯒꯤ ꯍꯦꯛ ꯕꯥꯎꯟꯗꯔꯤ ꯃꯆꯦꯠ ꯑꯃ ꯍꯦꯟꯗꯣꯔꯛꯄꯗꯅꯦꯕ ꯀꯥꯞꯊꯔꯛꯑꯒ ꯍꯥꯠꯂꯤꯕ ꯃꯌꯥꯝꯁꯦ꯫ ꯅꯦꯁꯅꯦꯜ ꯍꯥꯏꯋꯦ ꯆꯠꯄ ꯌꯥꯔꯣꯏ ꯍꯥꯏꯔꯦ, ꯖꯤꯔꯤ ꯆꯠꯂꯨꯔꯦ꯫ ꯁꯣꯝꯗ ꯇ꯭ꯔꯣꯡꯂꯥꯎꯕꯤꯗ ꯀꯔꯤ ꯊꯣꯛꯑꯦ? ꯀꯥꯡꯄꯣꯛꯄꯤ ꯑꯩꯈꯣꯏ ꯆꯠꯂꯨꯔꯦ, ꯁꯣꯝꯗ ꯁꯦꯅꯥꯄꯇꯤ ꯆꯠꯂꯨꯔꯦ, ꯁꯣꯝꯗ ꯀꯔꯤ ꯊꯣꯛꯑꯦ? ꯎꯈ꯭ꯔꯨꯜ ꯆꯠꯂꯨꯔꯦ, ꯁꯣꯝꯗ ꯍꯧꯖꯤꯛ ꯀꯔꯤ ꯊꯣꯛꯑꯦ? ꯇꯧꯔꯤꯕ ꯃꯌꯥꯝꯁꯦ, ꯆꯠꯀꯅꯣ, ꯑꯗꯨ ꯇꯧꯒꯅꯣ ꯍꯥꯏꯕ ꯃꯌꯥꯝꯗꯨ ꯌꯥꯔꯀꯥꯟꯗ ꯈꯛꯇꯅꯦꯕ ꯑꯩꯈꯣꯏ ꯀꯩꯅꯣ ꯇꯧꯔꯤꯁꯦ꯫ ꯁꯤꯅ ꯇꯥꯛꯄꯗꯤ ꯏꯔꯥꯡꯁꯤ ꯀꯟꯇ꯭ꯔꯣꯜ ꯇꯧꯕ ꯅꯠꯇꯦꯕ꯫ ꯁꯔꯀꯥꯔꯅ ꯏꯔꯥꯡꯁꯤ ꯀꯟꯇ꯭ꯔꯣꯜ ꯇꯧꯕ ꯅꯠꯇꯦ, ꯃꯤꯂꯤꯇꯦꯟꯅ, ꯑꯟꯂꯣꯐꯨꯜ ꯑꯣꯔꯒꯅꯥꯏꯖꯦꯁꯟꯅ BJP ꯒꯚꯔꯟꯃꯦꯟꯠꯁꯦ ꯃꯅꯤꯄꯨꯔꯗ ꯀꯟꯇ꯭ꯔꯣꯜ ꯇꯧꯔ ꯊꯝꯕꯅꯦꯕ꯫ BJP ꯁꯔꯀꯥꯔꯁꯤꯅ ꯃꯣꯏ ꯀꯟꯇ꯭ꯔꯣꯜ ꯇꯧꯕ ꯅꯠꯇꯦꯕ꯫ ꯁꯤ ꯑꯃ ꯑꯩꯈꯣꯏ ꯃꯨꯟꯅ, ꯑꯩꯈꯣꯏ ꯌꯥꯝ ꯗꯤꯞꯂꯤ ꯌꯦꯡꯕ ꯇꯥꯏꯌꯦꯕ꯫ ꯀꯔꯤ ꯊꯣꯛꯏꯕ ꯀꯟꯁꯤꯀ꯭ꯋꯦꯟꯁꯦꯁ, ꯊꯧꯗꯣꯛ ꯃꯌꯥꯝꯁꯤꯅ ꯃꯔꯝ ꯑꯣꯏꯔꯀꯥꯟꯗ ꯑꯁꯤꯒꯨꯝꯕ ꯃꯌꯥꯝꯁꯦ ꯑꯩꯈꯣꯏ ꯁꯔꯀꯥꯔꯅ ꯔꯦꯁꯄꯣꯟꯁꯤꯕꯤꯂꯤꯇꯤꯗꯒꯤ ꯅꯥꯊꯩꯗꯕ ꯐꯩ ꯍꯥꯏꯗꯅ ꯈꯜꯂꯦ꯫ ꯑꯗꯨꯒ ꯑꯩꯅ ꯇꯦꯟꯇꯛꯅ ꯄꯣꯏꯟ ꯑꯃꯇꯪꯒ ꯍꯥꯞꯅꯤꯡꯕꯁꯦ, ꯃꯁꯤꯗꯩꯗ ꯚꯥꯏꯂꯦꯟꯁꯇ, ꯀ꯭ꯔꯥꯏꯝꯁꯤꯡꯁꯤꯗ ꯆꯦꯟꯅꯔꯤꯕ ꯃꯤꯌꯥꯝꯁꯦ, ꯑꯩꯈꯣꯏꯒꯤ ꯀꯅꯥ ꯀꯅꯥꯅꯣ ꯈꯪꯗꯕ ꯃꯌꯥꯝꯁꯦ, ꯀꯅꯥ ꯀꯅꯥꯅꯣ ꯈꯪꯗꯦ ꯑꯗꯨꯝ ꯍꯥꯏ, ꯁꯁꯄꯦꯛꯇꯦꯠ, ꯁꯁꯄꯦꯛꯇꯦꯠ ꯑꯅ ꯑꯗꯨꯝ ꯇꯧꯔ ꯂꯩꯌꯦꯕ꯫ ꯑꯁꯤ ꯀꯌꯥꯝ ꯀꯨꯏꯅ ꯑꯩꯈꯣꯏꯗ ꯁꯁꯄꯦꯛꯇꯦꯠ ꯍꯥꯏꯕꯤꯒꯗꯧꯔꯤ? ꯀꯅꯥꯅꯣ ꯀꯔꯤꯅꯣ ꯍꯥꯏꯕ ꯃꯤꯁꯛꯇꯨ ꯄꯤꯟ ꯄꯣꯏꯟ ꯇꯧꯔꯒ ꯑꯩꯈꯣꯏ ꯐꯖꯅ ꯂꯩꯕꯥꯛ ꯄ꯭ꯔꯖꯥ ꯃꯤꯌꯥꯝꯁꯤꯗ ꯖꯁꯇꯤꯁ ꯐꯪꯍꯟꯕ ꯀꯔꯤ ꯀꯥꯏ ꯁꯔꯀꯥꯔꯁꯤꯅ? ꯅꯍꯥꯟ ꯌꯥꯝ ꯂꯥꯏꯕꯛ ꯊꯤꯔꯤꯕꯗꯤ ꯃꯅꯤꯄꯨꯔꯒꯤ ꯍꯣꯝ ꯃꯤꯅꯤꯁꯇꯔꯅ ꯂꯩꯕꯥꯛ ꯄ꯭ꯔꯖꯥ ꯃꯤꯄꯨꯝ ꯈꯨꯗꯤꯡꯃꯛꯅ ꯑꯩꯈꯣꯏ ꯄꯦꯟꯅꯗ꯭ꯔꯕ, ꯈꯣꯏꯔꯥꯡ ꯈꯣꯏꯁꯥꯎꯅꯔꯕ ꯄ꯭ꯔꯖꯥ, ꯇꯣꯉꯥꯟ ꯇꯣꯉꯥꯟꯕ ꯚꯦꯂꯤꯒꯤ ꯁꯦꯛꯁꯟꯁꯤꯗ ꯂꯩꯔꯤꯕ ꯃꯤꯌꯥꯝꯁꯤꯅ ꯃꯤꯂꯤꯇꯔꯤ ꯀ꯭ꯔꯦꯛꯗꯥꯎꯟ ꯇꯧ, ꯃꯤꯂꯤꯇꯔꯤ ꯀ꯭ꯔꯦꯛꯗꯥꯎꯟ ꯇꯧ, ꯑꯗꯨꯒ ꯃꯤꯍꯥꯠꯄꯁꯤꯡꯗꯨ ꯐꯥꯔꯒ ꯑꯩꯈꯣꯏ ꯖꯁꯇꯤꯁ ꯄꯤꯒꯗꯕꯅꯦ ꯍꯥꯏꯗꯅ ꯂꯥꯎꯔꯤꯕ ꯇꯥꯜꯂꯤꯕ ꯗꯤꯃꯥꯟ ꯃꯌꯥꯝꯁꯦ, ꯃꯁꯤꯗ ꯀꯔꯤꯅ ꯃꯅꯤꯄꯨꯔ ꯂꯩꯉꯥꯛꯀꯤ ꯍꯥꯌꯔ ꯑꯣꯊꯣꯔꯤꯇꯤꯅ ꯀꯔꯤꯅ ꯈꯨꯝꯃꯛꯀꯦ ꯍꯥꯏꯕꯨ? ꯋꯦꯁ ꯕꯦꯡꯒꯣꯜꯒꯤ ꯏꯂꯦꯛꯁꯟ ꯆꯠꯈ꯭ꯔꯤ, ꯑꯁꯥꯝꯒꯤ ꯏꯂꯦꯛꯁꯟꯗ ꯁꯦꯟꯇ꯭ꯔꯦꯜ ꯁꯦꯀ꯭ꯌꯨꯔꯤꯇꯤ ꯐꯣꯔꯁ ꯃꯅꯤꯄꯨꯔꯗ ꯗꯤꯄ꯭ꯂꯣꯏ ꯇꯧꯔꯝꯕ ꯃꯌꯥꯝꯁꯦ ꯂꯣꯏꯅ ꯑꯁꯣꯝꯗ ꯆꯠꯈ꯭ꯔꯦ꯫ ꯑꯗꯨꯅ ꯍꯧꯖꯤꯛꯇꯤ ꯃꯦꯟ ꯄꯥꯋꯔ, ꯃꯦꯟ ꯐꯣꯔꯁ ꯌꯥꯝ ꯋꯥꯠꯂꯦ꯫ ꯑꯗꯨꯅ ꯃꯈꯣꯏ ꯏꯂꯦꯛꯁꯟ ꯂꯣꯏꯔꯒ ꯍꯌꯦꯡ ꯃꯅꯤꯄꯨꯔꯗ ꯑꯃꯨꯛ ꯍꯜꯂꯛꯑꯀꯥꯟꯗ ꯑꯩꯈꯣꯏ ꯀ꯭ꯔꯦꯛꯗꯥꯎꯟ ꯇꯧꯅꯤ, ꯀꯣꯝꯕꯤꯡ ꯑꯣꯄꯔꯦꯁꯟ ꯍꯧꯅꯤꯅ ꯍꯥꯏꯌꯦꯕ꯫ ꯂꯥꯛꯅꯤꯡꯉꯤꯕ ꯄꯣꯏꯟꯗꯤ, ꯃꯤꯆꯝ ꯄ꯭ꯔꯖꯥ ꯃꯤꯌꯥꯝ ꯍꯥꯠꯅꯅꯕ ꯁꯦꯀ꯭ꯌꯨꯔꯤꯇꯤ ꯐꯣꯔꯁꯇꯤ ꯑꯩꯈꯣꯏ ꯃꯁꯤꯡ ꯋꯥꯠꯇꯅ ꯂꯩꯌꯦꯕ ꯃꯅꯤꯄꯨꯔꯗ ꯍꯧꯖꯤꯛ꯫ ꯄꯦꯟꯅꯗ꯭ꯔꯕ ꯇ꯭ꯔꯣꯡꯂꯥꯎꯕꯤꯒꯤ ꯑꯍꯤꯡ ꯆꯕꯨꯛꯇꯨꯗ ꯑꯩꯈꯣꯏ ꯇꯨꯝꯗꯅ ꯃꯃꯥꯒꯤ ꯃꯊꯥꯅꯨꯡꯗ ꯀꯣꯜꯂꯒ ꯑꯩꯈꯣꯏ ꯂꯩꯔꯤꯕ ꯆꯍꯤ 5 ꯈꯛꯇꯒꯤ ꯄꯤꯛꯏꯕ ꯑꯉꯥꯡ, ꯑꯗꯒꯤ ꯊꯥ 5ꯒꯤ ꯑꯉꯥꯡꯗꯣ ꯃꯃꯥꯅ ꯀꯣꯜꯂꯒ ꯇꯨꯝꯃꯤꯕꯗꯨꯕꯨ ꯑꯩꯈꯣꯏ ꯃꯗꯨ ꯕꯣꯝ ꯑꯦꯇꯦꯛꯇꯨꯗ ꯕꯣꯝ ꯀꯥꯞꯁꯤꯜꯂꯒ ꯃꯁꯤꯗꯩꯗ RPG ꯇꯧꯔꯒ ꯍꯥꯠꯄ ꯉꯝꯃꯤꯕꯅꯦꯕ꯫ ꯑꯗꯨꯒꯤ ꯇꯦꯔꯣꯔꯤꯖꯝꯒꯤ ꯊꯧꯑꯣꯡ, ꯇꯦꯔꯔꯒꯤ ꯑꯦꯛꯇꯣ, ꯃꯗꯨꯗ ꯆꯦꯟꯅꯔꯤꯕ ꯃꯌꯥꯝꯗꯨ ꯑꯩꯈꯣꯏ ꯏꯃꯤꯗꯤꯌꯦꯠꯂꯤ ꯑꯩꯈꯣꯏ ꯁꯔꯥꯎꯟꯗꯤꯡ ꯅꯤꯌꯔꯕꯥꯏ ꯑꯦꯔꯤꯌꯥꯁ ꯈꯨꯗꯤꯡꯃꯛꯇꯣ, ꯅꯤꯌꯔꯕꯥꯏ ꯑꯣꯏꯒꯦꯔꯥ ꯑꯦꯅꯤ ꯖꯒꯥ ꯈꯨꯗꯤꯡꯃꯛꯇꯣ ꯂꯣꯏꯅ ꯀꯣꯔꯗꯣꯟ ꯇꯧꯁꯜꯂꯒ ꯃꯤꯂꯤꯇꯔꯤ ꯀ꯭ꯔꯦꯛꯗꯥꯎꯟ ꯇꯧꯔꯒ ꯍꯦꯛꯇ ꯏꯟꯇꯦꯟꯁꯤꯐꯥꯏ ꯇꯧꯒꯗꯕꯅꯦꯕ ꯑꯩꯈꯣꯏ ꯑꯣꯄꯔꯦꯁꯟꯁꯦ꯫ ꯑꯗꯨ ꯇꯧꯔꯕ ꯃꯇꯝꯗ ꯐꯥꯔꯒ ꯄꯨꯊꯣꯛꯀꯗꯕꯗꯨ ꯄꯨꯊꯣꯛꯄꯒꯤ ꯃꯍꯨꯠꯇ ꯄꯦꯟꯅꯗ꯭ꯔꯕ ꯄ꯭ꯔꯖꯥ ꯃꯤꯌꯥꯝꯅ, ꯃꯤꯆꯝ ꯄ꯭ꯔꯖꯥ ꯍꯥꯠꯂꯤꯕ ꯀꯔꯤꯒꯤꯅꯣ ꯍꯥꯏꯗꯅ CRPF ꯃꯅꯥꯛꯇ ꯂꯩꯕꯗꯣ, ꯂꯣ ꯏꯟꯐꯣꯔꯁꯤꯡ ꯑꯦꯖꯦꯟꯁꯤꯁꯅꯦꯅ ꯂꯩꯔꯤꯕ ꯃꯌꯥꯝꯗꯨꯅ ꯂꯣ ꯊꯨꯒꯥꯏꯔꯒ, ꯂꯣ ꯃꯁꯛ ꯈꯪꯗꯗꯅ, ꯏꯆꯝ ꯆꯝꯅ ꯄꯦꯟꯗꯗꯅ, ꯅꯈꯣꯏꯅ ꯑꯩꯈꯣꯏꯒꯤ ꯄꯨꯟꯁꯤ ꯉꯥꯛꯄꯤꯕꯒꯤ ꯃꯍꯨꯠꯇ ꯅꯈꯣꯏꯅ ꯑꯩꯈꯣꯏꯒꯤ ꯀꯩꯁꯨ ꯃꯔꯥꯜ ꯂꯩꯖꯗ꯭ꯔꯕ ꯑꯉꯥꯡ ꯏꯆꯥ ꯏꯁꯨ ꯃꯌꯥꯝꯁꯤ ꯍꯥꯠꯂꯤꯕ ꯀꯔꯤꯒꯤꯅꯣ, ꯅꯈꯣꯏ ꯀꯩꯗꯧꯔꯒ ꯂꯩ ꯍꯥꯏꯗꯅ ꯃꯈꯣꯏꯗ ꯀꯣꯏꯁꯟ ꯇꯧꯕ ꯂꯥꯛꯄ ꯃꯤꯌꯥꯝꯗꯨꯗ ꯑꯣꯟꯁꯤꯜꯂꯒ ꯅꯣꯡꯃꯩ ꯀꯥꯞꯁꯤꯜꯂꯒ ꯑꯃꯨꯛ ꯏꯅꯣꯁꯦꯟ ꯑꯍꯨꯝ ꯑꯃꯃꯨꯛ ꯍꯥꯠꯇꯣꯛꯏꯅꯦꯕ ꯃꯤꯆꯝ ꯄ꯭ꯔꯖꯥꯁꯦ꯫ ꯃꯤꯍꯥꯠꯄꯁꯤꯡꯗꯨ ꯐꯥꯕꯗꯤ ꯉꯝꯗꯦ, ꯃꯤ ꯍꯥꯠꯅꯕ ꯁꯦꯀ꯭ꯌꯨꯔꯤꯇꯤ ꯐꯣꯔꯁꯇꯤ ꯂꯩꯌꯦꯕ꯫ ꯃꯤ ꯇꯦꯔꯣꯔꯤꯖꯝ ꯑꯦꯛ ꯇꯧꯔꯤꯕ ꯃꯌꯥꯝ, ꯑꯗꯨꯒꯨꯝꯕ ꯃꯤꯂꯤꯇꯦꯟ ꯃꯌꯥꯝꯗꯨ ꯐꯥꯅꯅꯕ ꯁꯦꯀ꯭ꯌꯨꯔꯤꯇꯤ ꯐꯣꯔꯁꯇꯤ ꯃꯅꯤꯄꯨꯔ ꯁꯔꯀꯥꯔꯒꯤ ꯃꯐꯝꯗ ꯂꯩꯇꯦꯕ꯫ ꯑꯗꯣ ꯃꯤ ꯍꯥꯠꯅꯅꯕ ꯁꯦꯀ꯭ꯌꯨꯔꯤꯇꯤ ꯐꯣꯔꯁꯇꯤ ꯂꯩꯌꯦꯕ꯫ ꯃꯤꯆꯝ ꯄ꯭ꯔꯖꯥꯗ ꯑꯣꯟꯁꯤꯜꯂꯒ ꯍꯥꯠꯅꯅꯕ, ꯅꯣꯡꯃꯩ ꯀꯥꯞꯅꯅꯕ, ꯇꯣꯔꯆꯔ ꯇꯧꯅꯕ ꯁꯦꯀ꯭ꯌꯨꯔꯤꯇꯤ ꯐꯣꯔꯁꯇꯤ ꯂꯩꯌꯦꯕ꯫ ꯑꯁꯤ ꯄꯨꯝꯅꯃꯛꯁꯤ ꯌꯥꯍꯜꯂꯤꯁꯤ ꯁꯦꯟꯇ꯭ꯔꯦꯜ ꯐꯣꯔꯁꯅ ꯑꯣꯏꯁꯅꯨ, ꯁ꯭ꯇꯦꯠ ꯐꯣꯔꯁꯅ ꯑꯣꯏꯁꯅꯨ, ꯉꯁꯤ ꯃꯣꯏꯅ ꯂꯣ ꯑꯦꯟ ꯑꯣꯔꯗꯔ ꯃꯦꯟꯇꯦꯟ ꯇꯧꯗꯗꯅ ꯂꯩꯕꯥꯛꯁꯤꯗꯩꯗ ꯇꯧꯅꯤꯡ ꯇꯧꯅꯤꯡꯕ ꯇꯧꯍꯜꯂꯒ ꯂꯩꯔꯤꯕ ꯃꯌꯥꯝꯁꯤ ꯀꯔꯤꯅꯅꯣ? ꯃꯅꯤꯄꯨꯔ ꯁꯔꯀꯥꯔꯒꯤ ꯃꯣꯏꯒꯤ ꯒꯠꯁ ꯂꯩꯇꯕ, ꯃꯣꯏꯒꯤ ꯑꯣꯊꯣꯔꯤꯇꯤ ꯑꯃꯅ ꯇꯧꯐꯝ ꯊꯣꯛꯀꯗꯕ ꯃꯈꯣꯏꯒꯤ ꯗꯥꯏꯇꯗꯣ ꯇꯧꯔꯛꯇꯕꯗꯩꯅꯦꯕ꯫ ꯃꯣꯏꯁꯦ ꯑꯁꯨꯛꯀꯤ ꯃꯇꯤꯛ ꯃꯣꯏꯒꯤ ꯇꯧꯔꯤꯕ, ꯃꯣꯏꯒꯤ ꯄꯥꯡꯗꯕ, ꯃꯣꯏꯒꯤ ꯃꯔꯤꯜ ꯄꯥꯟꯗꯕ, ꯃꯣꯏꯒꯤ ꯒꯠꯁ ꯂꯩꯇꯕ ꯑꯁꯤꯅꯅꯦꯕ꯫ ꯀꯩꯁꯨ ꯂꯩꯇꯕ ꯑꯥꯗꯒꯤ ꯂꯥꯛꯄ ꯃꯌꯥꯡ ꯁꯤꯕꯥꯏ ꯑꯃꯅ, ꯁꯦꯟꯇ꯭ꯔꯦꯜ ꯁꯦꯀ꯭ꯌꯨꯔꯤꯇꯤ ꯐꯣꯔꯁ CRPF ꯑꯃꯅ ꯐꯥꯎ ꯑꯩꯈꯣꯏ ꯃꯅꯤꯄꯨꯔꯒꯤ MLA ꯃꯤꯅꯤꯁꯇꯔꯁꯤ ꯎꯁꯤꯠꯇꯕꯩ ꯇꯥꯏꯞ ꯇꯧꯔꯤꯁꯦ꯫ BJPꯒꯤ MLA ꯃꯤꯅꯤꯁꯇꯔꯁꯤꯡꯁꯤ ꯍꯧꯖꯤꯛ ꯂꯩꯔꯤꯕ ꯁ꯭ꯇꯦꯠ ꯐꯣꯔꯁ ꯑꯣꯏꯁꯅꯨ, ꯁꯦꯟꯇ꯭ꯔꯦꯜ ꯐꯣꯔꯁ ꯑꯣꯏꯁꯅꯨ, ꯃꯣꯏ ꯃꯌꯥꯝꯁꯤꯅ ꯀꯩꯁꯨ ꯂꯩꯇꯅ ꯈꯜꯂꯦꯕ꯫ ꯁ꯭ꯇꯦꯠ ꯐꯣꯔꯁ ꯑꯩꯈꯣꯏꯒꯤ ꯂꯩꯔꯤꯕ ꯃꯅꯤꯄꯨꯔ ꯄꯨꯂꯤꯁ ꯀꯃꯥꯟꯗꯣꯁꯤꯡꯁꯤꯁꯨ ꯑꯩꯈꯣꯏꯒꯤ CRPF ꯑꯃꯅ, ꯑꯁꯥꯝ ꯔꯥꯏꯐꯜ ꯀꯣꯟꯁꯇꯦꯕꯜ ꯑꯃꯅ ꯀꯩꯁꯨ ꯂꯩꯇꯅ ꯈꯜꯂꯦꯕ, ꯎꯁꯤꯠꯍꯟꯗꯦꯕ꯫ ꯃꯁꯤ ꯀꯔꯤꯒꯤꯅꯣ? ꯑꯩꯈꯣꯏꯒꯤ ꯁ꯭ꯇꯦꯠ ꯒꯚꯔꯟꯃꯦꯟꯠꯁꯤꯅ ꯑꯩꯈꯣꯏ ꯃꯈꯣꯏꯒꯤ ꯄꯥꯋꯔꯁꯦ ꯑꯦꯛꯁꯔꯁꯥꯏꯁ ꯇꯧꯗꯕꯗꯩꯅꯦꯕ꯫ ꯃꯣꯏꯅ ꯌꯥꯍꯟꯕꯅꯦꯕ꯫ ꯁꯤ ꯀꯌꯥꯝ ꯀꯨꯏꯅ ꯑꯩꯈꯣꯏ ꯁꯤ ꯀꯟꯇꯤꯅ꯭ꯌꯨ ꯇꯧꯔ ꯊꯝꯈꯤꯅꯤ? ꯑꯁꯤꯒꯨꯝꯕ ꯃꯌꯥꯝꯁꯦ, ꯑꯩꯗꯤ ꯖꯤꯔꯤ ꯆꯠꯄ ꯉꯝꯃꯦ, ꯑꯩꯗꯤ ꯁꯦꯅꯥꯄꯇꯤ ꯆꯠꯄ ꯉꯝꯃꯦ, ꯑꯩꯗꯤ ꯎꯈ꯭ꯔꯨꯜ ꯆꯠꯄ ꯉꯝꯃꯦ, ꯃꯣꯔꯦꯁꯨ ꯆꯠꯈꯤꯅꯤ ꯍꯥꯏꯕꯗꯣ, ꯌꯦꯁ, ꯐꯩꯌꯦꯕ, ꯆꯠꯂꯣꯕ꯫ ꯑꯗꯨ ꯆꯠꯂꯤꯕ ꯈꯨꯆꯠꯇꯣ, ꯑꯗꯨꯃꯥꯏꯅ ꯆꯠꯄꯒꯤ ꯃꯍꯨꯠꯄꯨꯗꯤ ꯂꯣ ꯑꯦꯟ ꯑꯣꯔꯗꯔꯁꯦ ꯍꯥꯟꯅ ꯐꯖꯅ ꯃꯦꯟꯇꯦꯟ ꯇꯧꯑꯣꯕ꯫ ꯃꯥ ꯃꯇꯣꯝꯗ ꯆꯠꯄꯗꯨ ꯅꯠꯇꯦꯕ ꯆꯠꯄ ꯉꯝꯕ ꯍꯥꯏꯁꯦ꯫ ꯂꯣ ꯑꯦꯟ ꯑꯣꯔꯗꯔ ꯃꯦꯟꯇꯦꯟ ꯇꯧꯔꯒ ꯐꯖꯅ ꯂꯩꯔꯤꯕ ꯃꯌꯥꯝꯁꯦ ꯀ꯭ꯔꯛ ꯀ꯭ꯔꯛ ꯂꯥꯛꯁꯜꯂꯀꯥꯟꯗ ꯑꯩꯈꯣꯏ ꯗꯥꯏꯂꯣꯒ ꯄ꯭ꯔꯣꯁꯦꯁꯇꯨ ꯅꯍꯥꯟ ꯑꯃꯅ ꯇꯧꯕꯤꯔꯝꯃꯗꯤ ꯑꯩꯈꯣꯏ ꯉꯁꯤꯒꯤ ꯁꯤꯒꯤ ꯐꯤꯕꯝꯁꯤ ꯂꯩꯔꯝꯃꯣꯏꯕ꯫ ꯁꯤꯒꯤ ꯐꯤꯕꯝꯁꯤ ꯂꯩꯔꯝꯗꯕ ꯇꯥꯔꯒꯗꯤ ꯑꯩꯈꯣꯏ ꯆꯠꯊꯣꯛ ꯆꯠꯁꯤꯟ, ꯆꯪꯊꯣꯛ ꯆꯪꯁꯤꯟ ꯇꯧꯕ ꯍꯧꯔꯝꯕꯁꯨ ꯌꯥꯔꯕꯅꯦꯕ꯫ ꯃꯇꯣꯝꯗ ꯁꯤꯕꯥꯏ ꯑꯩꯈꯣꯏꯒꯤ 500 600 ꯄꯨꯔꯒ ꯑꯩꯈꯣꯏ ꯁꯤꯕꯥꯏ ꯂꯤꯁꯤꯡ ꯂꯤꯁꯤꯡ ꯌꯣꯝꯃꯒ ꯄꯨꯡꯃꯨ ꯃꯨꯈꯩ ꯃꯥꯒꯤ ꯏꯁꯀꯣꯔꯠ ꯃꯌꯥꯝꯗꯨ ꯄꯨꯔ ꯆꯠꯄꯗꯨꯗꯤ ꯑꯩꯉꯣꯟꯗꯁꯨ ꯄꯤꯌꯣꯅꯦ, ꯑꯩꯁꯨ ꯆꯠꯀꯦ꯫ ꯑꯦꯅꯤꯋꯦꯔ, ꯏꯟꯇꯥꯌꯔ ꯁ꯭ꯇꯦꯠꯁꯤꯗ ꯀꯗꯥꯏ ꯖꯒꯥꯗꯅꯣ ꯑꯩꯁꯨ ꯆꯠꯀꯦꯕ꯫ ꯑꯗꯨꯗꯤ ꯑꯦꯅꯤ XYZ ꯑꯃꯅ ꯉꯝꯒꯗꯕ ꯊꯕꯛꯅꯦꯕ꯫ ꯑꯣꯖꯥ, ꯃꯔꯛ ꯊꯠꯅ ꯂꯥꯛꯆꯅꯤꯡꯉꯤꯁꯤ, ꯉꯁꯥꯏꯒꯤ ꯑꯣꯖꯥꯅꯁꯨ ꯑꯩꯈꯣꯏꯒꯤ ꯊꯣꯛꯂꯤꯕ ꯀ꯭ꯔꯥꯏꯁꯤꯁ ꯑꯁꯤ ꯂꯣꯏꯁꯤꯟꯅꯕ ꯍꯣꯠꯅꯕꯗ ꯍꯥꯟꯅꯒꯤ ꯁꯦꯅꯤꯌꯔ ꯂꯤꯗꯔ ꯑꯣꯀ꯭ꯔꯝ ꯏꯕꯣꯕꯤꯅꯁꯨ ꯑꯩꯈꯣꯏꯒꯤ ꯋꯥꯔꯤ ꯁꯥꯟꯅꯕꯒꯤ ꯃꯇꯥꯡꯁꯦ ꯐꯣꯡꯗꯣꯛꯈꯤꯕ ꯂꯩ ꯍꯥꯏ꯫ ꯍꯧꯖꯤꯛ ꯍꯧꯖꯤꯛ ꯑꯣꯏꯔꯤꯕ ꯁꯤꯆꯨꯋꯦꯁꯟꯁꯤꯗ ꯐꯣꯡꯗꯣꯛꯂꯤꯕ ꯋꯥꯐꯝ, ꯑꯩꯈꯣꯏꯒꯤ ꯋꯥꯔꯤ ꯁꯥꯟꯅꯅꯕꯒꯤ ꯃꯇꯥꯡꯁꯤꯒ ꯍꯧꯖꯤꯛ ꯍꯧꯖꯤꯛ ꯂꯩꯔꯤꯕ ꯒ꯭ꯔꯥꯎꯟ ꯁꯤꯆꯨꯋꯦꯁꯟꯁꯤꯗ, ꯍꯥꯏꯗꯤ ꯀꯥꯞꯂꯛꯄ, ꯃꯤ ꯍꯜꯂꯛꯄ ꯂꯦꯞꯇꯕ ꯐꯤꯕꯝꯁꯤꯗ ꯑꯩꯈꯣꯏ ꯋꯥꯔꯤ ꯁꯥꯟꯅꯕꯒꯤ ꯋꯥꯐꯝꯁꯦ ꯀꯗꯥꯏ ꯐꯥꯎꯕ ꯚꯦꯂꯤꯗ ꯑꯣꯏꯕ ꯌꯥꯏ ꯈꯟꯕꯤꯌꯨ? ꯑꯩꯈꯣꯏ ꯑꯣꯅꯔꯦꯕꯜ ꯄꯥꯔꯇꯤꯒꯤ ꯄ꯭ꯔꯦꯁꯤꯗꯦꯟ ꯍꯥꯏꯕ ꯇꯥꯔꯦ ꯍꯧꯖꯤꯛꯇꯤ, ꯁ꯭ꯔꯤ ꯑꯣꯀ꯭ꯔꯝ ꯏꯕꯣꯕꯤꯅ ꯃꯃꯥꯡꯗ ꯑꯩꯈꯣꯏ ꯃꯤꯌꯥꯝꯁꯨ ꯅꯤꯡꯁꯤꯡꯕꯤꯔꯝꯒꯅꯤ, ꯂꯦꯡꯖꯟꯕꯤꯔꯤꯕ ꯑꯩꯈꯣꯏꯒꯤ ꯄꯦꯅꯦꯜ ꯃꯦꯝꯕꯔꯁꯤꯡꯁꯨ ꯑꯗꯨꯝ ꯅꯤꯡꯁꯤꯡꯕꯤꯔꯝꯒꯅꯤ ꯍꯥꯏꯗꯅ ꯈꯟꯖꯩ꯫ ꯑꯩꯈꯣꯏ ꯁ꯭ꯔꯤ ꯑꯣꯀ꯭ꯔꯝ ꯏꯕꯣꯕꯤ ꯑꯃꯁꯨꯡ ꯄꯥꯔꯇꯤꯒꯤ ꯁꯤꯅꯤꯌꯔ ꯂꯤꯗꯔꯁꯤꯡꯅ ꯑꯩꯈꯣꯏ ꯍꯥꯏꯕꯁꯦ, ꯂꯣ ꯑꯦꯟ ꯑꯣꯔꯗꯔꯁꯤ ꯐꯖꯅ ꯃꯦꯟꯇꯦꯟ ꯇꯧꯅꯕ ꯁ꯭ꯇꯦꯠ ꯒꯚꯔꯟꯃꯦꯟꯠ ꯑꯃꯒꯤ ꯃꯥꯒꯤ ꯀꯣꯟꯁꯇꯤꯇ꯭ꯌꯨꯁꯟꯅ ꯄꯤꯔꯤꯕ ꯄ꯭ꯔꯣꯚꯤꯖꯟ, ꯃꯁꯥꯗ ꯂꯩꯖꯔꯤꯕ ꯒꯚꯔꯟꯃꯦꯟꯠ ꯑꯃꯒꯤ ꯃꯥꯒꯤ ꯑꯣꯊꯣꯔꯤꯇꯤꯁꯤ ꯐꯨꯜ ꯑꯦꯛꯁꯔꯁꯥꯏꯁ ꯇꯧꯔꯕ ꯃꯇꯝꯗ ꯂꯣ ꯑꯦꯟ ꯑꯣꯔꯗꯔꯁꯤ ꯃꯦꯟꯇꯦꯟ ꯇꯧꯕ ꯉꯝꯒꯅꯤꯕ꯫ ꯂꯣ ꯑꯦꯟ ꯑꯣꯔꯗꯔꯁꯤ ꯃꯦꯟꯇꯦꯟ ꯀꯔꯝꯅ ꯇꯧꯕ ꯉꯝꯒꯅꯤ ꯁꯤꯒꯤ ꯏꯔꯥꯡ ꯃꯔꯛꯁꯤꯗ ꯍꯥꯏ ꯇꯥꯔꯒꯗꯤ, ꯆꯥꯏꯔꯒ ꯂꯩꯔꯤꯕ ꯏꯂꯤꯒꯦꯜ ꯑꯥꯔꯝ ꯑꯦꯟ ꯑꯦꯝꯌꯨꯅꯤꯁꯟꯁ ꯃꯌꯥꯝꯁꯦ ꯍꯥꯟꯅ ꯄꯨꯂꯞ ꯐꯥꯒꯠꯂꯣ, ꯐꯥꯒꯠꯂꯣ ꯍꯥꯏꯕꯁꯦ ꯑꯩꯈꯣꯏ ꯍꯥꯏꯔꯒ ꯂꯥꯛꯄꯅꯦꯕ꯫ ꯏꯂꯤꯒꯦꯜ ꯑꯥꯔꯝꯁ ꯃꯌꯥꯝꯁꯤꯡꯁꯦ ꯑꯩꯈꯣꯏꯒꯤ ꯑꯟꯂꯣꯐꯨꯜ ꯑꯣꯔꯒꯅꯥꯏꯖꯦꯁꯟ ꯃꯌꯥꯝꯅ ꯄꯥꯏꯔꯤꯕ, ꯑꯩꯈꯣꯏ ꯀꯥꯞꯊꯔꯛꯇꯅ, ꯕꯣꯝ ꯀꯥꯞꯅꯤꯡꯉꯦ ꯀꯥꯞꯁꯜꯂꯛꯄ, ꯔꯣꯀꯦꯠ ꯀꯥꯞꯅꯤꯡꯉꯦ ꯀꯥꯞꯁꯜꯂꯛꯄ, ꯗ꯭ꯔꯣꯟꯗꯩ ꯕꯣꯝꯕꯤꯡ ꯇꯧꯔꯛꯀꯦ ꯇꯧꯔꯛꯄ, ꯑꯗꯩ ꯆꯤꯡꯗꯩ ꯀꯥꯞꯊꯔꯛꯀꯦ ꯀꯥꯞꯊꯔꯛꯄ ꯇꯧꯔꯤꯕ ꯃꯌꯥꯝꯁꯦ, ꯁꯤ ꯃꯤꯂꯤꯇꯔꯤ ꯀ꯭ꯔꯦꯛꯗꯥꯎꯟ ꯇꯧ, ꯑꯗꯨꯒ ꯏꯂꯤꯒꯦꯜ ꯑꯥꯔꯝꯁ ꯃꯌꯥꯝꯁꯦ ꯂꯧꯈꯠꯂꯣ, ꯂꯧꯈꯠꯂꯣ ꯍꯥꯏꯔꯛꯏꯕꯁꯤꯒꯤ ꯅꯨꯡꯒꯤ ꯑꯣꯏꯕ ꯋꯥꯈꯜꯂꯣꯟꯁꯦ, ꯃꯁꯤ ꯀꯩꯁꯨ ꯅꯠꯇꯦ꯫ It's a very simple logic. ꯂꯣꯏꯅ ꯂꯧꯁꯟꯈꯤ ꯇꯥꯔꯒꯗꯤ ꯀꯗꯥꯏꯗꯩꯅꯣꯕ ꯀꯥꯞꯄꯛꯇꯣꯏꯁꯦ? ꯅꯨꯡꯅ ꯊꯥꯔꯛꯇꯣꯏꯔꯥ, ꯅꯥꯎꯔꯤꯅ ꯀꯥꯞꯄꯛꯇꯣꯏꯔꯥ, ꯎꯇꯨꯞꯅ ꯊꯣꯝꯃꯛꯇꯣꯏꯔꯥ? ꯑꯗꯨꯗꯤ ꯎꯇꯨꯞꯅ ꯊꯣꯝꯅꯕꯗꯨꯗꯤ ꯀꯩꯁꯨ ꯌꯥꯝ ꯁꯤ ꯁꯨꯃꯥꯏꯅꯗꯤ ꯀꯩꯅꯣ ꯇꯧꯔꯣꯏꯗꯅ꯫ ꯑꯗꯨ ꯍꯥꯏꯔꯤꯕ ꯄꯨꯝꯅꯃꯛꯁꯦ BJP ꯂꯩꯉꯥꯛꯁꯤꯅ ꯇꯥꯗꯅ ꯂꯥꯛꯄꯅꯦꯕ꯫ ꯏꯂꯤꯒꯦꯜ ꯑꯥꯔꯝꯁ ꯃꯌꯥꯝ ꯂꯧꯈꯠꯂꯣ ꯍꯥꯏ, ꯂꯧꯈꯠꯇꯦ꯫ ꯉꯁꯤꯐꯥꯎ ꯑꯗꯨꯝ ꯀꯥꯞꯍꯜꯂ ꯊꯝꯃꯦ꯫ ꯍꯧꯖꯤꯛꯁꯨ ꯂꯧꯈꯠꯇ꯭ꯔꯤ꯫ ꯀ꯭ꯔꯦꯛꯗꯥꯎꯟ ꯇꯧ ꯍꯥꯏꯔꯒ ꯇꯧꯗꯦ꯫ ꯑꯗꯨ ꯑꯣꯏꯇꯥꯔꯗꯤ BJP ꯁꯔꯀꯥꯔꯁꯤꯅ ꯅꯣꯡꯃꯩ ꯀꯥꯞꯍꯜꯂꯤꯕ꯭ꯔꯥꯕ? ꯀꯅꯥꯅ? ꯑꯩꯈꯣꯏꯗꯤ ꯋꯥꯍꯩ ꯈꯨꯗꯤꯡꯒꯤ ꯀꯨꯀꯤ, ꯀꯨꯀꯤ, ꯀꯨꯀꯤ ꯇꯧꯔꯔꯣꯏꯕ ꯍꯧꯖꯤꯛꯇꯤ꯫ ꯏꯂꯤꯒꯦꯜ ꯏꯃꯤꯒ꯭ꯔꯦꯟꯠꯁ, ꯀꯨꯀꯤ, ꯀꯨꯀꯤ ꯇꯧꯔꯔꯣꯏꯕ꯫ ꯀꯨꯀꯤꯅ ꯀꯥꯞꯄꯛꯄꯅꯦ ꯑꯗꯨ ꯈꯪ ꯇꯥꯔꯒꯗꯤ, ꯆꯤꯡꯊꯛꯇꯒꯤ ꯏꯂꯤꯒꯦꯜ ꯏꯃꯤꯒ꯭ꯔꯦꯟꯠꯁ ꯃꯌꯥꯝꯁꯤꯡꯁꯤꯅ ꯀꯥꯞꯄꯛꯄꯅꯦ ꯍꯥꯏ ꯇꯥꯔꯒꯗꯤ, ꯑꯗꯨ ꯀꯥꯞꯄ ꯌꯥꯍꯜꯂꯤꯕ ꯀꯔꯤꯒꯤꯅꯣ? ꯃꯤ ꯍꯥꯠꯄ ꯌꯥꯍꯜꯂꯤꯕ ꯀꯔꯤꯒꯤꯅꯣ? ꯃꯗꯨ ꯐꯥꯕ ꯉꯝꯗ꯭ꯔꯤꯕ ꯀꯔꯤꯒꯤꯅꯣꯕ? ꯑꯗꯨ ꯄꯨꯊꯣꯛꯇꯅ ꯑꯗꯨ ꯌꯥꯍꯟꯕ ꯍꯥꯏꯕꯁꯦ ꯃꯣꯏꯁꯨ ꯗꯥꯏꯔꯦꯛꯂꯤ ꯑꯣꯔ ꯏꯟꯗꯥꯏꯔꯦꯛꯂꯤ ꯑꯗꯨꯗ ꯌꯥꯎꯋꯦ ꯍꯥꯏꯕꯅꯦꯕ꯫ ꯑꯗꯨꯅ ꯑꯁꯤꯒꯨꯝꯕ ꯃꯌꯥꯝ ꯑꯃ ꯂꯩ꯫ ꯑꯗꯨꯅ ꯏꯂꯤꯒꯦꯜ ꯑꯥꯔꯝꯁ ꯃꯌꯥꯝꯁꯤꯡꯁꯦ ꯐꯖꯅ ꯐꯥꯒꯠꯂꯕ, ꯑꯗꯨꯒ ꯑꯥꯏꯟꯅ ꯌꯥꯗꯕ ꯃꯑꯣꯡꯗ ꯀꯣꯏꯆꯠ ꯆꯠꯂꯒ ꯂꯩꯔꯤꯕ ꯃꯌꯥꯝꯗꯣ, ꯃꯣꯏꯒꯤ ꯁꯨꯒꯤ ꯑꯃꯅꯦ ꯑꯃꯅꯦ ꯍꯥꯏꯔꯒ ꯃꯣꯏꯒꯤ ꯂꯩꯐꯝ ꯊꯣꯛꯄ ꯃꯐꯝꯗ ꯀꯦꯝꯇ ꯂꯩꯇꯅ ꯀꯣꯏꯆꯠ ꯆꯠꯍꯜꯂꯒ ꯐ꯭ꯔꯤ ꯊꯥꯔꯒ ꯀꯥꯎ ꯊꯥꯔꯒ ꯊꯝꯃꯤꯕ ꯃꯌꯥꯝꯗꯣ, ꯃꯗꯨ ꯃꯥꯏ ꯃꯥꯏ ꯂꯩꯐꯝꯗ ꯇꯥꯞ ꯇꯥꯞ ꯐꯥꯖꯤꯜꯂꯒ ꯊꯝꯕ꯫ ꯀꯅꯥꯅꯣꯕ ꯀꯥꯞꯄꯛꯇꯣꯏꯁꯦ? ꯑꯗꯒꯤ ꯂꯩꯔꯤꯕ ꯁ꯭ꯇꯦꯠ ꯐꯣꯔꯁ, ꯁꯦꯟꯇ꯭ꯔꯦꯜ ꯐꯣꯔꯁ ꯃꯌꯥꯝꯁꯤꯡꯁꯤꯅ ꯆꯪꯉꯒ ꯎꯊꯥꯏꯔꯒ ꯅꯩꯕꯗ ꯀꯅꯥ ꯀꯅꯥꯅꯣ ꯂꯝꯍꯦꯟ ꯇꯨꯍꯦꯟꯕꯅ ꯂꯣꯒꯤ ꯃꯇꯨꯡ ꯏꯟꯅ ꯐꯥꯔꯒ ꯇꯥꯞ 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 ꯖꯦꯜꯗ ꯊꯝꯖꯤꯟꯕꯗ ꯃꯥꯒꯤ ꯄꯥꯟꯐꯝ ꯊꯣꯛꯄ ꯑꯦꯛ ꯃꯌꯥꯝꯗꯣ ꯄꯥꯟꯁꯤꯜꯂꯒ ꯀꯅꯥꯅꯣ ꯅꯣꯏ ꯂꯝ ꯀꯌꯥꯝ ꯀꯨꯏꯅ ꯍꯦꯟꯒꯦ ꯍꯥꯏꯕꯅꯣꯅ ꯇꯧꯕꯗ ꯉꯝꯒꯗ꯭ꯔꯕ ꯍꯧꯖꯤꯛ? ꯑꯗꯨ ꯑꯃꯠꯇ ꯇꯧꯗꯦ꯫ ꯑꯗꯨꯒ ꯁꯨꯝ ꯂꯩꯕꯁꯤꯗꯤ ꯊꯑꯣꯏꯅ BJP ꯁꯔꯀꯥꯔꯅ ꯇꯧꯍꯟꯕ ꯃꯥꯜꯂꯦ ꯍꯥꯏꯔꯨꯔꯒꯕꯨꯗꯤ ꯍꯧꯖꯤꯛ BJP Congress ꯍꯨꯟꯅꯩ ꯍꯥꯏꯔꯛꯀꯅꯤꯕ꯫ ꯑꯗꯣ ꯍꯨꯟꯕꯒꯤ ꯅꯠꯇꯦ, ꯁꯔꯀꯥꯔꯁꯦ ꯁꯔꯀꯥꯔꯒꯤ ꯇꯧꯐꯝ ꯊꯣꯛꯄ ꯃꯊꯧ ꯇꯧꯗꯦ꯫ ꯇꯧꯒꯦ ꯍꯥꯏꯔꯕꯗꯤ ꯌꯥꯝ ꯌꯥꯏ꯫ ꯁꯔꯀꯥꯔ ꯑꯃꯗ ꯂꯩꯔꯤꯕ ꯄꯥꯋꯔꯁꯦ ꯑꯁꯨꯛꯀꯤ ꯃꯇꯤꯛ ꯆꯥꯎꯋꯦ꯫ ꯑꯗꯨ ꯃꯁꯤꯒꯤ ꯄꯥꯋꯔ ꯃꯥꯅ ꯑꯦꯛꯁꯔꯁꯥꯏꯁ ꯇꯧꯕ ꯉꯝꯖꯗꯕꯒꯤꯅꯦ ꯍꯥꯏꯕꯁꯦ꯫ ꯃꯁꯤꯅ ꯇꯥꯛꯄꯗꯤ ꯌꯥꯝꯅ ꯄꯥꯡꯗꯕ ꯂꯩꯉꯥꯛꯁꯤꯅ ꯃꯔꯝ ꯑꯣꯏꯔꯒ ꯑꯩꯈꯣꯏ ꯃꯅꯤꯄꯨꯔ ꯄ꯭ꯔꯖꯥ ꯃꯤꯌꯥꯝꯁꯤ ꯆꯍꯤ 3 ꯍꯦꯟꯅ ꯋꯥꯍꯜꯂꯒ ꯊꯝꯕꯅꯦ ꯍꯥꯏꯕꯁꯦ ꯁꯨꯃꯥꯏꯅ ꯊꯝꯖꯒꯦ꯫ ꯌꯥꯝ ꯅꯨꯡꯉꯥꯏꯖꯩ꯫ ꯑꯩꯈꯣꯏ ꯍꯧꯖꯤꯛ ꯍꯧꯖꯤꯛ ꯂꯩꯔꯤꯕ ꯒꯣꯔꯃꯦꯟꯁꯤꯅ ꯃꯁꯥꯒꯤ ꯇꯧꯐꯝ ꯊꯣꯛꯄ ꯗ꯭ꯌꯨꯇꯤꯁꯤꯡ ꯃꯄꯨꯡ ꯐꯥꯅ ꯇꯧꯕ ꯉꯝꯕꯒꯤ ꯐꯤꯕꯝꯗꯨ ꯑꯣꯏꯗ꯭ꯔꯤ ꯍꯥꯏꯕꯗꯨꯅꯤ ꯑꯣꯖꯥꯅ ꯊꯝꯕꯤꯔꯤꯁꯤ꯫ ꯌꯥꯝ ꯁꯦꯝꯅ ꯆꯠꯂꯨꯕ ꯈꯣꯡꯆꯠꯁꯤꯡꯗꯨ ꯇꯣꯉꯥꯟ ꯇꯣꯉꯥꯟꯕ ꯋꯥꯐꯝ ꯃꯌꯥꯝ ꯐꯣꯡꯗꯣꯛꯈꯤꯕ, ꯑꯗꯨꯒꯤ ꯃꯅꯨꯡꯁꯤꯅ ꯑꯩꯈꯣꯏꯒꯤ ꯀꯨꯀꯤ ꯐꯨꯔꯨꯞꯀꯤ ꯃꯤꯑꯣꯏꯁꯤꯡꯗ ꯐꯣꯡꯗꯣꯛꯈꯤꯕ ꯋꯥꯐꯝ, ꯑꯩꯈꯣꯏꯒꯤ ꯁ꯭ꯀꯨꯜꯁꯤꯡ ꯃꯍꯧꯁꯥꯒꯨꯝ ꯍꯥꯡꯂꯒ ꯆꯠꯊꯣꯛ ꯆꯠꯁꯤꯟ ꯌꯥꯅꯅꯕ, ꯑꯗꯨꯒ ꯂꯝꯕꯤ ꯊꯣꯡꯒꯤ ꯐꯤꯕꯝꯁꯤꯡ ꯍꯦꯟꯅ ꯐꯒꯠꯅꯅꯕ ꯍꯣꯠꯅꯍꯟꯒꯅꯤ, ꯑꯗꯨꯒ ꯏꯁꯤꯡ ꯐꯪꯗꯕꯒꯤ ꯄ꯭ꯔꯣꯕ꯭ꯂꯦꯝ ꯃꯌꯥꯝ ꯑꯃ ꯃꯈꯣꯏꯗ ꯃꯥꯌꯣꯛꯅꯩ ꯍꯥꯏꯅ ꯐꯣꯡꯗꯣꯔꯛꯄ ꯋꯥꯐꯝꯗꯨꯁꯨ ꯏꯝꯐꯥꯜꯗ ꯍꯜꯂꯕ ꯃꯇꯨꯡꯗ ꯃꯈꯣꯏꯅ ꯃꯗꯨꯒꯤ ꯁꯃꯁ꯭ꯌꯥꯁꯤꯡꯗꯨ ꯀꯣꯛꯅꯅꯕ ꯌꯦꯡꯁꯤꯟꯒꯅꯤ ꯍꯥꯏꯕ ꯃꯔꯝ CMꯒꯤ ꯋꯥꯐꯝꯁꯤꯡ ꯐꯣꯡꯗꯣꯛꯈꯤ꯫ ꯇꯧꯕꯇꯕꯨ ꯑꯩꯈꯣꯏꯅ ꯃꯍꯥꯛꯀꯤ ꯆꯠꯂꯨꯔꯤꯕ ꯈꯣꯡꯆꯠ ꯑꯗꯨꯒ ꯃꯍꯥꯛꯅ ꯁꯥꯟꯇꯤ ꯄꯨꯒꯅꯤ, ꯁꯥꯟꯇꯤꯒꯤ ꯄꯥꯎꯖꯦꯜ ꯄꯨꯕ ꯈꯣꯡꯆꯠꯅꯤ ꯍꯥꯏꯅ ꯆꯠꯈꯤꯕ ꯈꯣꯡꯆꯠꯁꯤ ꯀꯗꯥꯏ ꯐꯥꯎꯕ ꯃꯥꯏ ꯄꯥꯛꯑꯦꯅ ꯈꯟꯕꯤ? ꯀꯃꯥꯏꯅ ꯌꯦꯡꯕꯤ? ꯑꯩꯈꯣꯏ ꯀꯩꯅꯣꯁꯦ, ꯑꯣꯅꯔꯦꯕꯜ ꯆꯤꯐ ꯃꯤꯅꯤꯁꯇꯔꯅ, ꯂꯩꯉꯥꯛꯁꯤꯅ ꯑꯩꯈꯣꯏ ꯆꯠꯅꯤꯡ ꯆꯠꯅꯤꯡꯕ ꯃꯐꯝ ꯆꯠꯄꯤꯌꯣ, ꯀꯩꯁꯨ ꯀꯥꯏꯗꯦ, ꯌꯥꯏ꯫ ꯗꯤꯁꯇ꯭ꯔꯤꯛ ꯗꯤꯁꯇ꯭ꯔꯤꯛ ꯆꯠꯂꯒ ꯃꯥꯒꯤ ꯗꯤꯕꯂꯞꯃꯦꯟꯇꯦꯜ ꯄ꯭ꯔꯣꯒ꯭ꯔꯥꯝ, ꯃꯥꯒꯤ ꯊꯕꯛ ꯊꯧꯔꯝ ꯇꯧꯒꯗꯕꯗꯣ ꯂꯣꯏ ꯇꯧꯕꯤꯌꯣ, ꯌꯥꯏ꯫ ꯇꯧꯐꯝꯁꯨ ꯊꯣꯛꯑꯦ꯫ ꯁꯤ ꯇꯣꯉꯥꯟꯕ ꯑꯦꯛꯁꯇ꯭ꯔꯥ ꯑꯣꯔꯗꯤꯅꯔꯤ ꯑꯦꯆꯤꯞꯃꯦꯟ ꯑꯃꯗꯧꯅ ꯉꯥꯡꯅꯔꯤꯁꯦ, ꯃꯁꯤꯅꯦꯕ ꯃꯣꯁ ꯁꯣꯀꯤꯡ ꯄꯥꯔꯠꯇꯤ꯫ He is bound to do all such things. That is not something extraordinary. ꯁꯤꯗꯤ ꯂꯩꯉꯥꯛ ꯑꯃꯒꯤ ꯃꯦꯟꯗꯦꯇꯔꯤ ꯗ꯭ꯌꯨꯇꯤꯅꯦꯕ꯫ ꯁꯔꯀꯥꯔ ꯑꯃ ꯂꯩ ꯇꯥꯔꯒꯗꯤ ꯃꯐꯝ ꯑꯃꯗ ꯗꯤꯕꯂꯞꯃꯦꯟꯒꯤ ꯊꯕꯛ ꯊꯧꯔꯝ ꯈꯔ ꯌꯦꯡꯁꯤꯟꯕ, ꯇꯧꯕꯤꯕ, ꯑꯗꯒꯤ ꯃꯐꯝꯗꯨ ꯆꯠꯂꯒ ꯃꯐꯝꯗꯨꯒꯤ ꯄ꯭ꯔꯖꯥꯁꯤꯡꯗꯨ ꯀꯔꯤ ꯐꯤꯕꯝꯗ ꯂꯩꯔꯤ, ꯑꯋꯥ ꯑꯅꯥ ꯍꯪꯕ, ꯇꯥꯊꯣꯛ ꯇꯥꯁꯤꯟ ꯇꯧꯅꯕ ꯍꯥꯏꯁꯤꯕꯨ, ꯁꯤꯕꯨ ꯀꯔꯤ ꯑꯉꯛꯄꯅꯣ? ꯌꯥꯝ ꯀꯔꯤꯅꯣꯕ ꯁꯤꯕꯨ? ꯁꯤꯗ ꯑꯗꯨꯝ ꯄꯥꯎ ꯑꯣꯏꯅ ꯇꯧꯔ ꯂꯩꯔꯤꯁꯤ ꯀꯔꯤꯅꯣꯕ? ꯑꯗꯒꯤ ꯆꯠꯂꯨꯔꯤꯕ ꯄꯣꯠꯇꯣ ꯌꯥꯝꯅ ꯏꯝꯄꯦꯛꯐꯨꯜ ꯑꯣꯏꯕ, ꯃꯤꯅꯤꯡꯐꯨꯜ ꯑꯣꯏꯕ, ꯌꯥꯝꯅ ꯋꯦꯠ ꯂꯩꯕ ꯑꯩꯈꯣꯏꯒꯤ ꯑꯗꯨꯒꯨꯝꯕ ꯚꯤꯖꯤꯠ ꯑꯃ ꯑꯣꯏꯍꯟꯒꯗꯕꯅꯦꯕ ꯁꯤꯒꯤ ꯁꯤꯆꯨꯋꯦꯁꯟꯁꯤꯗꯗꯤ꯫ ꯁꯤꯒꯤ ꯇꯥꯏꯃꯤꯡꯁꯤꯗꯗꯤ ꯖꯁ ꯃꯤꯌꯔ ꯚꯤꯖꯤꯠ ꯑꯅ ꯌꯥꯔꯣꯏꯕ꯫ ꯀꯔꯤ ꯇꯧꯔꯒ, ꯀꯃꯥꯏꯅ ꯇꯧꯔꯒ ꯍꯥꯏꯕ ꯃꯌꯥꯝꯗꯣ ꯇꯧꯕꯤꯔꯝꯒꯅꯤ, ꯇꯧꯔꯝꯃꯣꯏ ꯍꯥꯏꯕ ꯅꯠꯇꯦ꯫ ꯂꯩꯉꯥꯛ ꯑꯃꯅꯦ, ꯃꯈꯣꯏꯁꯨ ꯇꯧꯔꯝꯒꯅꯤ꯫ ꯑꯗꯨꯕꯨ ꯇꯧꯔꯤꯕꯗꯣ ꯅꯦꯒ꯭ꯂꯤꯖꯤꯕꯜ ꯑꯣꯏꯔꯛꯄ, ꯑꯗꯨꯅ ꯇꯧꯗꯕꯒ ꯆꯞ ꯃꯥꯟꯅꯔꯛꯄ꯫ ꯑꯗꯣ ꯍꯥꯏꯔꯤꯕ ꯃꯌꯥꯝꯁꯦ ꯃꯤꯌꯥꯝꯅ ꯆꯠꯄ ꯉꯝꯗꯕ ꯃꯐꯝꯗꯣ ꯑꯩꯅ ꯆꯠꯂꯦ ꯍꯥꯏꯗꯅ ꯎꯠꯅꯅꯕꯒꯤꯗꯃꯛꯇ ꯑꯩꯈꯣꯏꯒꯤ ꯐꯣꯔꯁꯐꯨꯜꯂꯤ ꯗꯤꯖꯥꯏꯟ ꯇꯧꯕ ꯑꯗꯨꯒꯨꯝꯕ ꯑꯩꯈꯣꯏꯒꯤ ꯃꯤꯌꯥꯝꯗ ꯑꯩꯈꯣꯏꯒꯤ ꯀꯔꯤ ꯍꯥꯏꯅꯤ, ꯑꯩꯈꯣꯏ ꯅꯦꯁꯅꯦꯜ ꯍꯥꯏꯋꯦ ꯆꯠꯄ ꯌꯥꯗꯦꯅ ꯍꯥꯏꯔꯤꯕ ꯑꯩꯈꯣꯏꯁꯤ ꯑꯣꯏꯅ ꯂꯥꯟꯅ ꯇꯥꯍꯜꯂꯛꯅꯕꯒꯤ ꯃꯑꯣꯡꯗ, "ꯑꯩꯈꯣꯏꯗꯤ ꯆꯠꯄ ꯌꯥꯏꯅ, ꯅꯣꯏ ꯀꯅꯥꯅ ꯊꯤꯡꯕꯩ ꯆꯠꯄ ꯌꯥꯗ꯭ꯔꯤꯕ? ꯑꯩꯈꯣꯏ ꯆꯠꯂꯦ, ꯀꯩꯁꯨꯝ ꯇꯧꯔꯛꯇꯦ" ꯍꯥꯏꯕꯒꯨꯝꯕꯁꯤꯗꯤ, ꯁꯤꯒꯨꯝꯕ ꯁ꯭ꯇꯦꯠꯃꯦꯟꯁꯤꯗꯤ ꯑꯩꯈꯣꯏ ꯈꯤꯇꯪ ꯑꯩꯈꯣꯏ ꯂꯩꯕꯥꯛ ꯄ꯭ꯔꯖꯥ ꯃꯤꯌꯥꯝꯅ ꯄꯦꯜꯂꯝꯃꯣꯏꯗ꯭ꯔꯥ ꯍꯥꯏꯗꯅ ꯈꯜꯂꯦ꯫ ꯑꯗꯨꯅ ꯑꯁꯤꯒꯨꯝꯕ ꯌꯥꯝꯅ ꯐꯣꯔꯁꯐꯨꯜ ꯑꯣꯏꯕ ꯁꯤꯟ ꯑꯃ ꯀ꯭ꯔꯤꯌꯦꯠ ꯇꯧꯅꯅꯕ ꯅꯝꯗꯅ ꯆꯠꯄꯗꯨ ꯅꯠꯇꯦ꯫ ꯑꯩꯈꯣꯏ ꯄ꯭ꯔꯖꯥ ꯃꯤꯌꯥꯝꯅ ꯄꯥꯝꯕꯗꯤ ꯑꯩꯈꯣꯏ ꯑꯃꯠꯇ ꯑꯀꯤ ꯇꯨꯖꯨꯡ ꯂꯩꯇꯅ ꯀꯅꯥꯒꯨꯝꯕ ꯁꯦꯛꯁꯟ ꯈꯨꯗꯤꯡꯃꯛꯇꯒꯤ ꯀꯅꯥꯒꯨꯝꯕ ꯃꯤꯑꯣꯏ, ꯏꯟꯗꯤꯕꯤꯖꯨꯋꯦꯜ ꯑꯣꯏꯔꯣ, ꯒ꯭ꯔꯨꯞ ꯑꯣꯏꯔꯣ, ꯑꯣꯔꯒꯅꯥꯏꯖꯦꯁꯟ ꯑꯣꯏꯔꯣ, ꯃꯤꯄꯨꯝ ꯑꯃꯠꯇꯅ, ꯃꯤꯁꯛ ꯑꯃꯠꯇꯅ ꯑꯩꯈꯣꯏ ꯑꯊꯤꯡꯕ, ꯑꯌꯦꯠꯄ, ꯑꯄꯟꯕ ꯄꯤꯗꯅ ꯑꯩꯈꯣꯏ ꯃꯍꯧꯁꯥꯗꯧꯅ ꯐꯖꯅ ꯆꯠꯄꯗꯣ, ꯑꯗꯨꯀꯥꯟꯗꯅꯦꯕ ꯑꯩꯈꯣꯏꯅ ꯆꯠꯄ ꯌꯥꯕ ꯍꯥꯏꯁꯦ꯫ ꯑꯗꯨꯒꯤ ꯈꯨꯆꯠꯇꯨ ꯄꯨꯔꯛꯅꯕ ꯑꯩꯈꯣꯏ ꯍꯥꯟꯅ ꯀꯔꯤ ꯇꯧꯒꯗꯒꯦ ꯍꯥꯏꯕ ꯄꯣꯔꯝꯗꯨ ꯌꯥꯠꯄꯤꯌꯣ ꯍꯥꯏꯕꯅꯦꯕ꯫ ꯑꯩ ꯆꯠꯂꯨꯔꯦ ꯍꯥꯏꯔꯒ ꯆꯠꯄ ꯉꯝꯃꯦ ꯍꯥꯏꯕ ꯎꯠꯅꯕ ꯊꯣꯛꯅꯕꯒꯤ ꯊꯕꯛꯇꯨ ꯅꯠꯇꯦꯕ꯫ ꯌꯦꯁ, ꯆꯠꯂꯣ, ꯆꯠꯀꯅꯨ ꯍꯥꯏꯕ ꯅꯠꯇꯦꯕ꯫ ꯆꯠꯄꯤꯌꯣ, ꯂꯣꯏꯅ ꯆꯠꯄꯤꯌꯣꯕ ꯃꯈꯥ ꯇꯥꯅꯁꯨ꯫ ꯑꯗꯨꯒ ꯂꯥꯛꯆꯅꯤꯡꯉꯤꯁꯦ, ꯏꯁꯥꯅ ꯏꯁꯥꯒꯤ ꯁ꯭ꯇꯦꯠ ꯑꯃꯒꯤ ꯃꯅꯨꯡꯗ ꯆꯠꯆꯕꯗ ꯌꯥꯝꯅ ꯄ꯭ꯔꯥꯎꯗ ꯐꯤꯂꯤꯡ ꯑꯣꯏꯒꯗꯕꯁꯨ ꯅꯠꯇꯦ꯫ ꯑꯩꯒꯤ ꯏꯁꯥꯅ ꯏꯁꯥꯒꯤ ꯏꯔꯝ ꯑꯃꯗ ꯆꯠꯆꯕꯕꯨ ꯀꯔꯤꯅꯣ ꯑꯗꯨꯕꯨ? ꯍꯣꯏ, ꯃꯤꯆꯝ ꯄ꯭ꯔꯖꯥ, ꯀꯃꯟ ꯃꯦꯟ ꯑꯃꯅ ꯆꯠꯄꯗ, "ꯑꯦ, ꯏꯔꯥꯡ ꯃꯔꯛꯁꯤꯗ ꯑꯩꯅ ꯆꯠꯂꯨꯏ, ꯀꯩꯁꯨꯝ ꯇꯧꯔꯛꯇ꯭ꯔꯦꯍꯦ" ꯀꯥꯏꯅ ꯈꯤꯇꯪ ꯀꯃꯟ ꯃꯦꯟ ꯑꯃꯒꯤ ꯊꯃꯣꯏꯗꯗꯤ ꯇꯣꯉꯥꯟꯕ ꯐꯤꯂꯤꯡ ꯑꯃꯗꯤ ꯐꯥꯎꯕ ꯌꯥꯏꯀꯣ꯫ ꯑꯗꯨ ꯑꯣꯅꯔꯦꯕꯜ ꯆꯤꯐ ꯃꯤꯅꯤꯁꯇꯔꯒꯨꯝꯕ, MLA ꯃꯤꯅꯤꯁꯇꯔꯒꯨꯝꯕ, ꯃꯣꯏ ꯂꯩꯉꯥꯛꯁꯤꯗ ꯌꯥꯎꯔꯤꯕ ꯃꯌꯥꯝꯁꯤꯅ ꯆꯠꯂꯨꯕꯗ ꯑꯩꯈꯣꯏ ꯆꯠꯄ ꯉꯝꯃꯦ ꯍꯥꯏꯕꯒꯤ ꯍꯦꯄꯤꯅꯦꯁ, ꯄ꯭ꯔꯥꯎꯗ ꯐꯤꯂꯤꯡꯗꯨꯗꯤ, ꯑꯗꯨꯗꯤ ꯑꯩꯈꯣꯏ, it's very ꯁꯦꯝꯐꯨꯜ ꯍꯥꯏꯇꯥꯔꯦꯅꯦ꯫ ꯑꯗꯨꯅ ꯄꯤꯁ ꯑꯦꯟ ꯅꯣꯔꯃꯦꯜꯁꯤ ꯔꯦꯁꯇꯣꯔ ꯇꯧꯕ ꯇꯁꯦꯡꯅꯃꯛ ꯍꯧꯖꯤꯛ ꯂꯩꯔꯤꯕ BJP ꯂꯩꯉꯥꯛꯁꯤꯅ ꯑꯩꯈꯣꯏ ꯃꯣꯏꯒꯤ ꯋꯤꯂꯤꯡꯅꯦꯁꯁꯦ ꯌꯥꯝ ꯁꯤꯟꯁꯤꯌꯔ ꯑꯣꯏꯅ ꯂꯩꯕ ꯇꯥꯔꯕ, ꯖꯁ ꯃꯤꯌꯥꯝ ꯄ꯭ꯔꯖꯥꯗ ꯑꯩꯈꯣꯏ ꯀꯩꯅꯣꯅ ꯏꯂꯨꯖꯟ ꯅꯠꯇꯕ, ꯋꯥꯍꯩ ꯆꯤꯟꯍꯥꯏ ꯈꯛꯇ ꯅꯠꯇꯕ, ꯊꯃꯣꯏꯗꯒꯤ ꯁꯦꯡꯅ ꯑꯩꯈꯣꯏ ꯄꯤꯁ ꯑꯦꯟ ꯅꯣꯔꯃꯦꯜꯁꯤꯁꯤ ꯔꯦꯁꯇꯣꯔ ꯇꯧꯔꯒꯦ ꯍꯥꯏ ꯇꯥꯔꯒꯗꯤ, ꯃꯣꯏꯅ ꯇꯧꯒꯗꯕꯁꯤ ꯀꯔꯤꯅꯣ ꯍꯥꯏꯔꯀꯥꯟꯗ, ꯃꯣꯏꯒꯤ ꯀꯦꯕꯤꯅꯦꯠꯇ ꯌꯥꯎꯔꯤꯕ ꯑꯣꯅꯔꯦꯕꯜ ꯗꯤꯄꯨꯇꯤ ꯆꯤꯐ ꯃꯤꯅꯤꯁꯇꯔ ꯁ꯭ꯔꯤꯃꯇꯤ ꯅꯦꯝꯆꯥ ꯀꯤꯞꯒꯦꯟꯁꯦ ꯍꯥꯟꯅ ꯁꯦꯀ꯭ꯔꯦꯇꯔꯤꯌꯦꯠꯇ ꯐꯝꯍꯟꯕꯤꯌꯣꯕ, ꯃꯥꯒꯤ ꯑꯣꯐꯤꯁꯇ ꯍꯥꯟꯅ ꯑꯝꯇ ꯐꯝꯕꯤꯌꯣꯕ꯫ ꯑꯩꯈꯣꯏ ꯗꯥꯏꯂꯣꯛ ꯇꯧꯗꯣꯏꯅꯦ, ꯗꯥꯏꯂꯣꯛ ꯇꯧꯗꯣꯏꯅꯦꯗꯤ ꯍꯥꯏ, ꯑꯃꯗ ꯑꯃꯗ ꯀꯣꯏꯆꯦꯟ ꯆꯦꯜꯂꯒ ꯗꯥꯏꯂꯣꯛ ꯇꯧꯕꯗꯨꯅ ꯌꯥꯔꯣꯏꯕ꯫ ꯍꯥꯟꯅ ꯂꯩꯔꯤꯕ MLA minister ꯃꯌꯥꯝꯁꯦ, ꯃꯁꯤ ꯍꯥꯟꯅ ꯃꯣꯏ ꯃꯁꯦꯟ ꯑꯝꯇ ꯍꯥꯟꯅ ꯄꯨꯟꯅ ꯑꯝꯇ ꯐꯝꯃꯤꯟꯅꯈꯣꯕ꯫ ꯁꯤ ꯃꯃꯥꯡꯒꯤ ꯇꯥꯝꯗꯒꯤꯁꯨ ꯍꯥꯏꯔꯛꯄꯅꯦ꯫ ꯍꯟꯗꯛ ꯅ꯭ꯌꯨ ꯒꯚꯔꯟꯃꯦꯟ ꯍꯥꯏꯒꯗ꯭ꯔꯥ, ꯅ꯭ꯌꯨ ꯆꯤꯐ ꯃꯤꯅꯤꯁꯇꯔ ꯁꯤꯟꯗꯣꯛ ꯁꯤꯟꯖꯤꯟ ꯇꯧꯕꯒꯤ ꯑꯅꯧꯕ ꯁꯔꯀꯥꯔꯁꯦ ꯍꯥꯏꯒꯗ꯭ꯔꯥ, ꯁꯤꯗꯁꯨ ꯃꯣꯏ ꯃꯁꯦꯟꯁꯦ ꯄꯨꯟꯅ ꯑꯝꯇ ꯐꯝꯃꯤꯟꯅꯕ ꯉꯝꯗ꯭ꯔꯤꯑꯕ꯫ ꯀꯝꯃ꯭ꯌꯨꯅꯤꯇꯤ ꯑꯅꯤ, ꯁꯦꯛꯁꯟ ꯑꯅꯤꯁꯤ ꯑꯩꯈꯣꯏ ꯌꯥꯁꯟꯅꯕ ꯄꯨꯔꯛꯇꯣꯏꯅꯦ꯫ ꯌꯥꯅꯗ꯭ꯔꯤꯁꯤ ꯀꯅꯥꯒꯅꯣ? ꯑꯩꯈꯣꯏꯒ ꯅꯠꯇꯦꯃꯤ ꯌꯥꯅꯗ꯭ꯔꯤꯁꯦ, ꯂꯩꯉꯥꯛꯀ ꯌꯥꯅꯖꯗꯕꯅꯦꯃꯤ꯫ BJP ꯁꯔꯀꯥꯔꯁꯤꯗ ꯀꯨꯀꯤꯅ ꯃꯌꯥꯝꯁꯤꯅ ꯁꯥꯎꯖꯕꯅꯦꯕ, ꯑꯩꯈꯣꯏ ꯃꯩꯇꯩꯒ ꯁꯥꯎꯅꯕ ꯅꯠꯇꯦꯕ꯫ ꯑꯗꯨ ꯁꯤ ꯁꯔꯀꯥꯔꯁꯤꯅ ꯑꯩꯈꯣꯏꯒ ꯃꯤꯌꯥꯝ, ꯄ꯭ꯔꯖꯥ ꯃꯤꯌꯥꯝꯁꯤꯗ ꯑꯩꯈꯣꯏꯁꯦ ꯀꯨꯀꯤꯒ ꯃꯩꯇꯩꯒ ꯂꯥꯟ ꯇꯧꯅꯕꯗꯧꯅ ꯎꯍꯜꯂꯤꯁꯦ, ꯃꯁꯤ BJPꯅ ꯃꯁꯤ ꯃꯈꯣꯏꯒꯤ ꯂꯩꯉꯥꯛ ꯁꯥꯁꯣꯟ ꯁꯣꯏꯕꯗꯒꯤꯅꯦꯕ, ꯂꯩꯉꯥꯛꯄ ꯍꯩꯇꯕꯗꯒꯤꯅꯦꯕ ꯁꯤ ꯇꯧꯔꯤ ꯃꯌꯥꯝꯁꯦ꯫ ꯑꯁꯤꯒꯨꯝꯕ ꯃꯌꯥꯝꯁꯦ ꯇꯧꯍꯜꯂꯣꯏꯒꯦ ꯍꯥꯏ ꯇꯥꯔꯒꯗꯤ ꯑꯍꯥꯟꯕꯗ ꯃꯈꯣꯏꯒꯤ ꯂꯩꯔꯤꯕ ꯀꯦꯕꯤꯅꯦꯠ ꯃꯌꯥꯝꯁꯦ ꯃꯁꯤ ꯍꯥꯟꯅ ꯑꯃꯨꯛꯇꯪꯗ ꯁꯦꯀ꯭ꯔꯦꯇꯔꯤꯌꯦꯠꯇ ꯐꯝꯍꯜꯂꯣ꯫ ꯑꯗꯒꯤ CM ꯁꯦꯀ꯭ꯔꯦꯇꯔꯤꯌꯦꯠꯇ ꯄꯨꯂꯞ ꯇꯧꯔꯒ ꯑꯝꯇ ꯀꯧꯔꯒ ꯐꯝꯃꯤꯟꯅꯧ꯫ ꯑꯗꯨꯀꯥꯟꯗ ꯃꯣꯏ ꯗꯥꯏꯂꯣꯒ ꯄ꯭ꯔꯣꯁꯦꯁ ꯇꯧꯕ ꯍꯧꯕ ꯉꯝꯃꯦ ꯍꯥꯏꯅꯦꯕ꯫ ꯃꯣꯏ ꯃꯁꯦꯟ ꯐꯥꯎꯕ ꯗꯥꯏꯂꯣꯒ ꯄ꯭ꯔꯣꯁꯦꯁ ꯇꯧꯕ ꯉꯝꯗ꯭ꯔꯤ, ꯑꯗꯨꯒ ꯔꯤꯃꯦꯅꯤꯡ ꯃꯌꯥꯝꯁꯤ ꯍꯥꯟꯅ ꯗꯥꯏꯂꯣꯒ ꯄ꯭ꯔꯣꯁꯦꯁꯇ ꯄꯨꯔꯛꯇꯣꯏꯅꯦ꯫ ꯃꯣꯏꯅ ꯑꯣꯏꯅ ꯑꯦꯛꯖꯥꯝꯄꯜ ꯎꯠꯂꯒ ꯑꯩꯈꯣꯏ ꯐꯣꯂꯣ ꯑꯞ ꯇꯧꯍꯜꯂꯛꯑꯣꯕ꯫ ꯑꯗꯨ ꯇꯧꯗꯅ ꯑꯁꯤ ꯌꯥꯔꯣꯏ꯫ ꯑꯗꯒꯤ, if I have few more minutes, ꯑꯩ ꯋꯥꯐꯝ ꯑꯃꯅꯤꯇꯪ ꯊꯝꯖꯒꯦ꯫ ꯀꯩꯅꯣꯁꯦ, ꯅꯍꯥꯟꯒꯤ ꯇ꯭ꯔꯣꯡꯂꯥꯎꯕꯤꯗ ꯊꯣꯛꯈꯤꯕ ꯊꯧꯗꯣꯛꯁꯦ, ꯁꯤꯒꯤ ꯃꯇꯥꯡꯁꯤꯗ ꯄ꯭ꯔꯖꯥ ꯃꯤꯌꯥꯝꯁꯤꯅ ꯑꯩꯈꯣꯏ ꯖꯁꯇꯤꯁ ꯄꯤꯒꯗꯕꯅꯦ ꯍꯥꯏꯕꯁꯤꯗ ꯂꯩꯉꯥꯛꯀ ꯑꯩꯈꯣꯏ ꯋꯥꯔꯤ ꯁꯥꯟꯅꯕ ꯃꯇꯝꯗ ꯌꯥꯅꯕ ꯄꯨꯔꯛꯄ ꯉꯝꯃꯦ ꯅꯠꯇ꯭ꯔꯒ ꯉꯝꯗꯦ, ꯌꯥꯁꯟꯅꯔꯦ, ꯌꯥꯁꯟꯅꯗ꯭ꯔꯦ ꯍꯥꯏꯔꯤꯁꯦ ꯁꯤ ꯀꯔꯤꯅꯣꯕ? ꯁꯤꯒꯤ ꯃꯇꯥꯡꯁꯤ ꯀꯩꯅꯣ ꯍꯥꯏ ꯇꯥꯔꯒꯗꯤ, JAC or victim ꯐꯦꯃꯤꯂꯤꯁꯤꯅ ꯗꯤꯃꯥꯟ ꯇꯧꯔꯤꯁꯤ ꯀꯔꯤꯁꯨ ꯑꯣꯏꯔꯝꯃꯣꯏꯕ꯫ ꯖꯁꯇꯤꯁ ꯄꯤꯕꯤꯌꯣ ꯍꯥꯏꯕꯅꯦꯕ꯫ ꯃꯤꯍꯥꯠꯄꯁꯤꯡꯗꯨ ꯐꯥꯅꯅꯕ ꯍꯣꯠꯅꯕꯤꯌꯨ, ꯃꯤꯍꯥꯠꯄ ꯄꯨꯊꯣꯛꯄꯤꯌꯨ, ꯃꯔꯥꯜ ꯂꯩꯕꯁꯤꯡ ꯗꯟꯗꯤ ꯄꯤꯌꯨ ꯍꯥꯏꯕꯅꯦꯕ꯫ ꯑꯩꯈꯣꯏ ꯑꯦꯛꯁ ꯒ꯭ꯔꯦꯁꯤꯌꯥꯅ ꯌꯥꯔꯣꯏ ꯍꯥꯏꯕꯅꯦꯕ꯫ ꯑꯗꯨ ꯁꯔꯀꯥꯔꯒ ꯌꯥꯅꯕ ꯉꯝꯃꯦ ꯑꯣꯔ ꯉꯝꯗꯦ ꯍꯥꯏꯔꯤꯁꯤꯅ ꯇꯥꯛꯄꯗꯤ ꯃꯤꯍꯥꯠꯄꯁꯤꯡꯗꯨ ꯐꯥꯕ ꯉꯝꯃꯣꯏ ꯍꯥꯏꯔꯤꯕ꯭ꯔꯥ? ꯃꯤꯍꯥꯠꯄ ꯄꯨꯊꯣꯛꯄ ꯉꯝꯃꯣꯏ ꯍꯥꯏꯔꯤꯕ꯭ꯔꯥ? ꯑꯗꯨꯒꯤ ꯀ꯭ꯔꯥꯏꯝꯗꯨꯒꯤ, ꯚꯥꯏꯑꯣꯂꯦꯟꯁꯇꯨꯒꯤ ꯑꯩꯈꯣꯏ ꯖꯁꯇꯤꯁ ꯄꯤꯕ ꯉꯝꯃꯣꯏ ꯍꯥꯏꯔꯤꯕ꯭ꯔꯥꯕ? ꯗꯥꯏꯔꯦꯛꯂꯤ ꯑꯗꯨꯝ ꯁꯦꯡꯅ ꯍꯥꯏꯕꯤꯌꯣꯕ꯫ BJP ꯁꯔꯀꯥꯔꯅ ꯃꯤꯟ ꯇꯧꯔꯤꯁꯦ ꯀꯔꯤꯅꯣ? ꯖꯁꯇꯤꯁ ꯄꯤꯕ ꯉꯝꯃꯣꯏ ꯍꯥꯏꯔꯤꯕ꯭ꯔꯥ? ꯃꯤꯍꯥꯠꯄꯁꯤꯡꯗꯨ ꯊꯤꯕ ꯉꯝꯃꯣꯏ, ꯐꯥꯕ ꯉꯝꯃꯣꯏ ꯍꯥꯏꯔꯤꯕ꯭ꯔꯥꯕ? ꯑꯗꯒꯤ ꯑꯃꯨꯛ ꯑꯩꯈꯣꯏꯅ ꯑꯉꯥꯡ ꯑꯅꯤꯗꯨꯒꯤ ꯂꯥꯏꯕꯛ ꯊꯤꯕꯗꯨꯒꯤ ꯖꯁꯇꯤꯁ ꯈꯛꯇ ꯅꯠꯇꯅ, ꯃꯗꯨꯒꯤ ꯄꯦꯟꯗꯕꯒꯤꯗꯃꯛꯇ ꯈꯣꯡꯖꯪ ꯆꯪꯁꯤꯜꯂꯨꯔꯤꯕ, ꯀ꯭ꯔꯥꯏꯝ ꯑꯃ ꯊꯣꯛꯑꯦ ꯈꯜꯂꯁꯦ ꯃꯐꯝ ꯑꯃꯗ꯫ ꯃꯐꯝ ꯑꯃꯗ ꯀꯔꯤꯒꯨꯝꯕ ꯊꯧꯗꯣꯛ ꯋꯥꯊꯣꯛ ꯑꯃ ꯊꯣꯛ ꯇꯥꯔꯒꯗꯤ, ꯃꯗꯨꯒꯤ ꯑꯦꯔꯤꯌꯥꯗꯨꯕꯨ ꯀꯣꯜꯂꯤꯕ, ꯑꯗꯨꯒꯤ ꯖꯨꯔꯤꯁꯗꯤꯛꯁꯟꯗꯨꯗ ꯂꯩꯔꯤꯕ ꯑꯩꯈꯣꯏꯒꯤ ꯁꯦꯀ꯭ꯌꯨꯔꯤꯇꯤ ꯐꯣꯔꯁꯦꯁ, ꯁ꯭ꯇꯦꯠ ꯐꯣꯔꯁ ꯑꯣꯏꯕ ꯌꯥꯏ, ꯁꯦꯟꯇ꯭ꯔꯦꯜ ꯐꯣꯔꯁ ꯑꯣꯏꯕ ꯌꯥꯏ, ꯃꯐꯝꯗꯨꯗ ꯄ꯭ꯔꯖꯥ ꯃꯤꯌꯥꯝꯅ ꯂꯥꯛꯑꯒ ꯀꯔꯤꯒꯨꯝꯕ ꯋꯥꯍꯪ ꯈꯔ ꯍꯪꯉꯔꯅꯤ, ꯀꯔꯤꯒꯨꯝꯕ ꯗꯤꯃꯥꯟ ꯈꯔ ꯇꯧꯔꯅꯤ, ꯄꯦꯟꯗꯕ ꯐꯣꯡꯗꯣꯛꯑꯒꯅꯤ ꯍꯥꯏꯕꯁꯤꯗꯤ ꯃꯣꯏ ꯑꯣꯜꯔꯦꯗꯤ ꯍꯥꯟꯅ ꯈꯪꯐꯝ ꯊꯣꯛꯄꯅꯦꯕ꯫ ꯑꯗꯨ ꯂꯥꯛꯄꯗꯨꯗ ꯃꯤꯑꯣꯏꯁꯤꯡꯗꯨꯗꯕꯨ ꯑꯣꯟꯁꯤꯜꯂꯒ ꯅꯣꯡꯃꯩ ꯀꯥꯞꯄꯒ ꯍꯥꯠꯇꯣꯛꯏꯕꯗꯨꯅ ꯃꯣꯏꯒꯤ ꯖꯁꯇꯤꯁꯁꯤꯅ ꯀꯃꯥꯏꯅ ꯇꯧꯒꯗꯒꯦꯕ? ꯁꯔꯀꯥꯔꯅ ꯃꯁꯤ ꯇꯨꯃꯤꯟ ꯂꯩꯕ ꯌꯥꯔꯣꯏꯕ ꯑꯗꯨꯁꯨ꯫ ꯑꯗꯒꯤ ꯌꯥꯝ ꯅꯨꯡꯉꯥꯏꯇꯕ ꯍꯧꯖꯤꯛꯁꯦ ꯑꯩꯅ ꯍꯥꯏꯖꯅꯤꯡꯕꯁꯦ, ꯑꯩꯈꯣꯏ ꯍꯣꯝ ꯃꯤꯅꯤꯁꯇꯔ ꯑꯃꯁꯨꯡ ꯃꯅꯤꯄꯨꯔꯒꯤ ꯑꯣꯅꯔꯦꯕꯜ ꯆꯤꯐ ꯃꯤꯅꯤꯁꯇꯔꯅ ꯑꯩꯈꯣꯏ ꯁꯦꯟꯇ꯭ꯔꯦꯜ ꯐꯣꯔꯁꯁꯤꯡꯁꯤꯅ ꯑꯩꯈꯣꯏꯒꯤ ꯏꯚꯟ CM ꯐꯥꯎꯕ, ꯑꯩꯈꯣꯏꯒꯤ ꯃꯟꯇ꯭ꯔꯤ ꯃꯟꯗꯣꯟꯁꯤꯡ ꯐꯥꯎꯕ ꯎꯁꯤꯠꯇꯕꯩ ꯇꯥꯏꯞꯇ ꯑꯃ ꯇꯧꯔꯤꯁꯦ, ꯃꯁꯤ ꯑꯩꯈꯣꯏꯒꯤ ꯂꯤꯗꯔꯁꯤꯡꯁꯤꯅ ꯒꯠꯁ ꯂꯩꯇꯕꯗꯩꯅꯦꯕ꯫ ꯃꯁꯤ ꯑꯃꯇꯪ ꯄꯔꯥ ꯑꯃ ꯇꯝꯕꯤꯕ ꯃꯊꯧ ꯇꯥꯏꯌꯦꯕ꯫ DGP ꯑꯣꯏꯒꯦꯔꯥ, DIG, IG ꯃꯌꯥꯝꯁꯤ ꯀꯧꯔꯒ ꯑꯝꯇ ꯐꯝꯃꯒ ꯃꯣꯏꯁꯦ ꯐꯖꯅ ꯑꯦꯗꯚꯥꯏꯁ ꯇꯧꯒꯗꯕꯅꯦꯕ꯫ ꯅꯍꯥꯟꯒꯤ CRPFꯀꯤ ꯑꯗꯨ ꯀꯥꯞꯊꯣꯔꯛꯏꯕ ꯃꯌꯥꯝꯗꯨꯒꯤ ꯃꯐꯝꯗꯨ ꯀꯃꯥꯟ ꯇꯧꯔꯤꯕ ꯍꯦꯠꯇꯨ ꯀꯅꯥꯅꯣ? ꯑꯗꯩ ꯃꯗꯨꯗ ꯀꯩꯅꯣ ꯇꯧꯅꯕꯗꯣ, ꯑꯗꯨꯒꯤ ꯏꯟꯚꯦꯁꯇꯤꯒꯦꯁꯟ ꯍꯧꯔꯕ꯭ꯔꯥ? ꯀꯅꯥ ꯀꯅꯥꯅꯣ? ꯑꯗꯨꯒꯤ ꯂꯧꯈꯠꯐꯝ ꯊꯣꯛꯄ ꯑꯩꯈꯣꯏꯒꯤ ꯃꯦꯟꯗꯦꯇꯔꯤ ꯊꯕꯛ ꯂꯧꯈꯠꯄ ꯍꯧꯔꯕ꯭ꯔꯥ ꯂꯩꯉꯥꯛꯀꯤ ꯃꯥꯏꯀꯩꯗꯒꯤ? ꯇꯨꯃꯤꯟꯅ ꯁꯨꯝ ꯂꯩꯁꯟꯕ ꯌꯥꯕ꯭ꯔꯥ? ꯑꯗꯨꯒ ꯍꯥꯏꯔꯤꯕ ꯃꯐꯝꯗꯨꯒꯤ ꯍꯦꯠꯇꯨ ꯃꯌꯥꯝ ꯄꯨꯝꯅꯃꯛꯁꯤꯕꯨ ꯀꯟꯇ꯭ꯔꯣꯜ ꯇꯧꯔꯤꯕ ꯃꯅꯤꯄꯨꯔ ꯁ꯭ꯇꯦꯠ ꯌꯨꯅꯤꯠꯀꯤ ꯑꯩꯈꯣꯏ CRPFꯀꯤ ꯍꯦꯠꯁꯦ ꯃꯅꯤꯄꯨꯔꯒꯤ ꯆꯤꯐ ꯃꯤꯅꯤꯁꯇꯔ ꯑꯃꯁꯨꯡ ꯍꯣꯝ ꯃꯤꯅꯤꯁꯇꯔꯅ ꯀꯧꯔꯒ ꯑꯩꯈꯣꯏ ꯀꯣꯏꯁꯟ ꯇꯧꯒꯗꯕꯅꯦꯕ꯫ ꯁꯤꯒꯤ ꯊꯣꯛꯈ꯭ꯔꯤꯕ ꯊꯧꯗꯣꯛꯁꯤꯒꯤ ꯃꯇꯥꯡꯗ ꯋꯥꯔꯤ ꯁꯥꯒꯗꯕꯅꯦꯕ꯫ ꯑꯗꯒꯤ ꯍꯧꯖꯤꯛ ꯌꯥꯝ ꯅꯨꯡꯉꯥꯏꯇꯕ ꯃꯇꯦꯛ ꯃꯇꯦꯛ ꯑꯩꯅ ꯄꯟꯅꯤꯡꯉꯤꯁꯦ, ꯑꯩꯈꯣꯏ ꯃꯅꯤꯄꯨꯔ ꯁꯔꯀꯥꯔꯅ ꯂꯣ ꯑꯦꯟ ꯑꯣꯔꯗꯔ ꯃꯦꯟꯇꯦꯟ ꯇꯧꯗꯕꯒꯤ ꯆꯥꯡꯁꯦ, ꯁꯦꯟꯇ꯭ꯔꯦꯜ ꯐꯣꯔꯁ ꯃꯌꯥꯝ, ꯁ꯭ꯇꯦꯠ ꯐꯣꯔꯁ ꯃꯌꯥꯝꯁꯤꯡꯁꯤꯅ ꯑꯩꯈꯣꯏꯁꯦ ꯀꯌꯥꯝ ꯃꯇꯤꯛ ꯃꯅꯤꯄꯨꯔ ꯄ꯭ꯔꯖꯥꯁꯤ ꯇꯨꯃꯤꯠ ꯇꯤꯟ ꯀꯥꯡꯗꯧꯅ ꯈꯟꯕꯒꯦ ꯍꯥꯏꯕꯁꯦ꯫ CCTV camera, ꯁꯤꯡꯖꯃꯩ ꯑꯦꯔꯤꯌꯥꯗ ꯂꯩꯔꯤꯕ CCTV ꯀꯦꯃꯦꯔꯥꯗꯨꯕꯨ ꯔꯦꯄꯤꯗ ꯑꯦꯛꯁꯟ ꯐꯣꯔꯁꯅ ꯑꯩꯈꯣꯏ ꯎꯇꯨꯞ ꯋꯥꯇꯨꯞꯅ ꯂꯥꯝꯃꯒ ꯊꯨꯒꯥꯏꯌꯦꯕ꯫ ꯃꯁꯤ ꯂꯣ ꯏꯟꯐꯣꯔꯁꯤꯡ ꯑꯦꯖꯦꯟꯁꯤꯁ, ꯑꯩꯈꯣꯏꯒꯤ ꯂꯣ ꯉꯥꯛꯅꯅꯕ, ꯄꯕ꯭ꯂꯤꯛ ꯄ꯭ꯔꯣꯄꯔꯇꯤ ꯉꯥꯛꯅꯅꯕ ꯂꯩꯔꯤꯕ ꯃꯌꯥꯝꯁꯤꯅ ꯄꯕ꯭ꯂꯤꯛ ꯄ꯭ꯔꯣꯄꯔꯇꯤ ꯗꯦꯃꯦꯖ ꯇꯧꯕ ꯍꯥꯏꯕꯁꯤꯕꯨ ꯌꯥꯕ꯭ꯔꯥꯕ? ꯁꯤꯕꯨ ꯃꯁꯤ ꯏꯔꯥꯡꯗꯨ ꯀꯟꯇ꯭ꯔꯣꯜ ꯇꯧ ꯌꯥꯏ, ꯃꯣꯏꯒꯤ ꯇꯧꯐꯝ ꯊꯣꯛꯄ ꯗ꯭ꯌꯨꯇꯤꯅꯦ, ꯇꯧꯑꯣꯕ꯫ ꯄꯕ꯭ꯂꯤꯛ ꯄ꯭ꯔꯣꯄꯔꯇꯤ ꯊꯨꯒꯥꯏꯕꯁꯤ ꯃꯣꯏꯒꯤ ꯀꯩꯅꯣꯗ ꯌꯥꯎꯕ꯭ꯔꯥꯕ? ꯑꯁꯤ ꯀꯔꯤꯒꯤꯅꯣꯕ ꯇꯧꯔꯤꯁꯦ? ꯑꯁꯤ ꯄꯨꯝꯅꯃꯛꯁꯤ ꯌꯦꯡꯉꯒ ꯂꯩꯔꯤꯕ ꯃꯅꯤꯄꯨꯔꯒꯤ ꯍꯧꯖꯤꯛ BJP ꯁꯔꯀꯥꯔꯁꯤꯅ ꯑꯃꯨꯛ ꯀꯔꯤꯅꯣꯕ? ꯑꯩꯈꯣꯏꯗꯤ ꯁꯤꯕꯥꯏꯅ ꯃꯤ ꯐꯨꯔꯝꯃꯦ, ꯃꯤ ꯍꯥꯠꯂꯝꯃꯦꯅ ꯑꯗꯨꯝ ꯃꯤꯗꯣ ꯇꯥꯟꯅ ꯇꯥꯟꯅ ꯊꯤꯕ ꯌꯥꯔꯣꯏꯕ꯫ ꯁꯤ ꯄꯨꯝꯅꯃꯛ ꯌꯦꯡꯁꯤꯟꯅꯕ ꯊꯝꯃꯤꯁꯤ ꯁꯔꯀꯥꯔ ꯅꯠꯇ꯭ꯔꯕ? ꯑꯗꯨꯗꯤ ꯀꯣꯏꯁꯟ ꯈꯨꯗꯤꯡꯃꯛꯁꯤ ꯁꯔꯀꯥꯔꯗ ꯍꯪꯕ ꯇꯥꯕ ꯅꯠꯇ꯭ꯔꯣ? ꯑꯁꯤꯒꯨꯝꯕ ꯃꯌꯥꯝ ꯂꯩ꯫ ꯑꯗꯒꯤ ꯍꯧꯖꯤꯛ ꯗ ꯃꯣꯁ ꯁꯣꯀꯤꯡ ꯄꯥꯔꯠ, ꯑꯦꯝꯕꯨꯂꯦꯟꯁꯁꯦ ꯑꯅꯥꯕ ꯄꯨꯔꯛꯏꯕ, ꯑꯅꯥꯕ ꯂꯧꯕ ꯆꯠꯂꯤꯕ ꯑꯦꯝꯕꯨꯂꯦꯟꯁꯄꯨ ꯗ꯭ꯔꯥꯏꯚꯔꯒ ꯍꯦꯛꯇ ꯇꯝꯊꯤꯅ ꯐꯨꯗꯅ ꯃꯁꯤꯗꯩꯗ ꯑꯣꯠ ꯅꯩꯗꯅ ꯒꯥꯔꯤꯗꯒꯤ ꯆꯤꯡꯊꯣꯛꯑꯒ ꯈꯥꯝꯗꯅ ꯈꯣꯠꯇꯅ ꯇꯧꯔꯤꯁꯦ, ꯎꯇꯨꯞ ꯋꯥꯇꯨꯞꯅ ꯊꯥꯗꯅ ꯇꯧꯔꯤꯕ ꯃꯌꯥꯝ, ꯔꯦꯄꯤꯗ ꯑꯦꯛꯁꯟ ꯐꯣꯔꯁꯀꯤ, CRPFꯀꯤ ꯊꯧꯑꯣꯡꯁꯤꯡꯁꯦ, ꯃꯁꯤ ꯀꯔꯤꯅꯣꯕ? ꯑꯗꯒꯤ ꯑꯗꯨꯒꯤ ꯃꯈꯣꯏꯒ ꯀꯝꯕꯥꯏꯟ ꯇꯤꯝ ꯑꯣꯏꯅ ꯂꯩꯔꯤꯅꯦ ꯁ꯭ꯇꯦꯠ ꯐꯣꯔꯁꯁꯨ꯫ ꯁ꯭ꯇꯦꯠ ꯐꯣꯔꯁꯁꯨ ꯇꯨꯃꯤꯟꯅ ꯀꯩꯁꯨꯝ ꯉꯝꯖꯗꯕ ꯑꯃꯗꯧꯅ ꯔꯦꯄꯤꯗ ꯑꯦꯛꯁꯟ ꯐꯣꯔꯁꯅ ꯇꯧꯔꯤꯕ, CRPFꯅ ꯇꯧꯔꯤꯕ ꯃꯌꯥꯝꯗꯣ ꯌꯦꯡꯉ ꯌꯦꯡꯉ ꯇꯨꯃꯤꯟ ꯇꯨꯃꯤꯟ ꯂꯩꯌꯦꯕ꯫ ꯑꯦꯝꯕꯨꯂꯦꯟꯁ ꯐꯥꯎꯕ ꯃꯅꯨꯡꯗ ꯄꯦꯁꯦꯟ ꯌꯥꯎꯔꯤꯕ, ꯑꯅꯥꯕ ꯌꯥꯎꯔꯤꯕ, ꯉꯔꯥꯡ ꯖꯦꯅꯤꯝꯁꯇꯒꯤ ꯄꯨꯔꯛꯄꯒꯤ ꯃꯌꯥꯝ ꯚꯥꯏꯔꯦꯜ ꯆꯠꯂꯤꯗꯨꯅꯦꯕ꯫ ꯑꯗꯨꯒꯤ ꯃꯌꯥꯝꯗꯣ ꯇꯧꯔꯤꯁꯤ ꯀꯔꯤꯅꯣꯕ? ꯑꯗꯨꯅ ꯑꯩꯈꯣꯏꯁꯤ ꯌꯦꯡꯉꯨꯕ ꯌꯦꯡꯉꯨꯕ ꯐꯤꯕꯝ ꯑꯃꯠꯇ ꯆꯥꯗ꯭ꯔꯕꯅꯦꯕ ꯍꯤꯔꯝ ꯈꯨꯗꯤꯡꯃꯛꯇ꯫ ꯁꯤ ꯄꯨꯝꯅꯃꯛꯁꯤ ꯀꯔꯤ ꯇꯧꯔꯀꯥꯟꯗ ꯂꯥꯛꯁꯟꯕ ꯉꯝꯒꯅꯤ ꯍꯥꯏꯕ ꯃꯇꯝꯗ, ꯂꯩꯕꯥꯛꯁꯤꯗ ꯂꯣ ꯂꯩꯔꯤꯀꯣ, ꯂꯩꯕꯥꯛꯁꯤꯗ ꯂꯣ ꯂꯩꯀꯣ ꯍꯥꯏꯕꯁꯦ ꯉꯁꯤꯒꯤ ꯂꯩꯔꯤꯕ ꯁꯔꯀꯥꯔꯁꯤꯅ ꯑꯝꯇꯪ ꯈꯪꯍꯟꯕꯗ ꯂꯣꯏ ꯊꯕꯛ ꯊꯣꯛꯀꯗꯕꯅꯦꯕ꯫ ꯑꯗꯨꯅ ꯂꯣ ꯂꯩꯔꯤ ꯍꯥꯏꯕꯁꯦ ꯃꯁꯤ ꯈꯪꯍꯜꯂꯀꯥꯟꯗꯗ ꯊꯕꯛ ꯊꯣꯛꯀꯅꯤ꯫ ꯑꯗꯨꯅ ꯐꯥꯒꯤ ꯐꯔꯥꯡꯗꯧꯅ ꯁꯨꯝ ꯇꯧꯔ ꯂꯩꯕꯗꯤ ꯌꯥꯔꯣꯏ꯫ ꯆꯍꯤ 3 ꯐꯥꯔꯛꯑꯕꯅꯦ ꯏꯔꯥꯡꯁꯦ꯫ ꯑꯗꯨꯒ ꯃꯁꯤꯅ ꯁꯣꯛꯍꯜꯂꯛꯏꯁꯦ, ꯃꯁꯤ ꯖꯦꯅꯦꯔꯦꯁꯟ ꯑꯃꯈꯛ ꯅꯠꯇꯅ ꯑꯩꯗꯤ ꯖꯦꯅꯦꯔꯦꯁꯟ ꯑꯅꯤ ꯐꯥꯎ ꯂꯥꯟꯁꯤꯜꯂꯛꯑꯕ꯭ꯔꯥ ꯃꯁꯤꯒꯤ ꯏꯝꯄꯦꯛꯁꯦ ꯍꯥꯏꯕꯁꯦ ꯑꯩꯈꯣꯏꯗꯤ ꯁꯨꯃꯥꯏꯅ ꯈꯟꯖꯩꯌꯦꯕ꯫ ꯇꯔꯥꯏ ꯇꯔꯥꯏꯅ ꯂꯧꯕ ꯌꯥꯔꯣꯏꯕ꯫ ꯃꯁꯤꯅ ꯄꯤꯔꯤꯕ ꯆꯩꯅꯥ ꯆꯩꯊꯦꯡ, ꯃꯁꯤꯒꯤ ꯑꯥꯎꯠꯀꯝꯁ, ꯇꯨꯡꯗ ꯂꯥꯛꯀꯗꯕ ꯃꯁꯤꯒꯤ ꯅꯦꯒꯦꯇꯤꯞ ꯏꯐꯦꯛ, ꯀꯟꯁꯤꯀ꯭ꯋꯦꯟꯁꯦꯁ ꯃꯌꯥꯝꯁꯦ꯫ ꯑꯗꯨꯅ ꯁꯤ ꯄꯨꯝꯅꯃꯛꯁꯦ ꯁꯔꯀꯥꯔꯁꯤꯅ ꯄꯥꯡꯗꯕꯗꯒꯤ, ꯃꯣꯏ ꯃꯁꯦꯟ ꯌꯨꯅꯤꯇꯤ ꯑꯣꯏꯗꯕꯗꯒꯤ, ꯍꯧꯖꯤꯛꯁꯨ ꯃꯣꯏ ꯑꯃꯅꯤꯇꯪ ꯊꯥꯗꯣꯛꯑꯒꯅꯦ ꯊꯝꯃꯤꯁꯦ꯫ ꯁꯔꯀꯥꯔꯁꯤ ꯍꯧꯖꯤꯛ ꯃꯣꯏ ꯑꯃꯅꯤꯇꯪꯅꯦꯕ ꯊꯥꯗꯣꯛꯑꯒ ꯊꯝꯃꯤꯁꯦ꯫ ꯑꯗꯒꯤ ꯃꯃꯥꯡꯒꯤ ꯁꯔꯀꯥꯔꯗꯨꯗꯁꯨ ꯃꯣꯏ ꯐꯝ ꯃꯨꯟꯅꯕꯒꯤ ꯑꯗꯨꯝ ꯇꯧꯔ ꯁꯔꯀꯥꯔ ꯑꯃꯨꯛ ꯀꯥꯏ, ꯑꯗꯩ ꯀꯥꯏꯔꯤꯔꯥ ꯀꯥꯏꯗ꯭ꯔꯤꯔꯥ ꯇꯧꯔꯒ ꯂꯩꯕꯥꯛ ꯉꯥꯛꯍꯧꯗ꯭ꯔꯦ꯫ ꯃꯣꯏ ꯃꯁꯦꯟ ꯐꯝ ꯃꯨꯟꯅꯔꯤꯉꯩꯗ ꯍꯟꯗꯛꯁꯨ ꯆꯤꯐ ꯃꯤꯅꯤꯁꯇꯔ ꯑꯅꯧꯕꯁꯤꯅ ꯑꯣꯏꯔꯛꯄꯗ ꯑꯃꯨꯛ ꯍꯥꯟꯅ ꯃꯃꯥꯡꯒꯤ CM ꯑꯣꯏꯔꯝꯕꯗꯨꯒꯤ ꯃꯇꯨꯡꯗ ꯏꯜꯂꯝꯕ ꯃꯤ ꯃꯌꯥꯝꯗꯣ ꯑꯃꯨꯛ ꯁ꯭ꯔꯤ ꯋꯥꯏ ꯈꯦꯝꯆꯥꯟꯒꯤ ꯃꯅꯥꯛꯇ ꯐꯝꯃꯤꯟꯅꯕ, ꯄꯨꯟꯅ ꯋꯥꯛ ꯇꯧꯃꯤꯟꯅꯕ ꯑꯝꯇ ꯎꯈꯤꯗ꯭ꯔꯦ꯫ ꯃꯣꯏꯒꯤ ꯃꯅꯨꯡꯗ ꯗꯤꯁꯌꯨꯅꯤꯇꯤ ꯑꯣꯏꯕ, ꯃꯣꯏꯒꯤ ꯃꯅꯨꯡꯗ ꯗꯤꯚꯥꯏꯗꯦꯠ ꯑꯣꯏꯕ ꯃꯌꯥꯝꯁꯤꯅ, ꯃꯣꯏ ꯃꯁꯦꯟꯒꯤ ꯌꯥꯅꯗꯕ ꯁꯤꯅ ꯃꯔꯝ ꯑꯣꯏꯔꯀꯥꯟꯗ ꯃꯗꯨ ꯀꯟꯇ꯭ꯔꯣꯜ ꯇꯧꯅꯕ, ꯃꯗꯨ ꯃꯦꯅꯦꯖ ꯇꯧꯅꯕ ꯍꯣꯠꯅꯔꯤꯉꯩꯗ ꯂꯩꯕꯥꯛ ꯉꯥꯛꯄ ꯉꯝꯗꯗꯅ ꯄ꯭ꯔꯖꯥ ꯃꯤꯌꯥꯝꯁꯤꯅ ꯚꯤꯛꯇꯤꯝ ꯑꯣꯏꯕꯅꯦ ꯍꯥꯏꯕꯁꯦ ꯑꯩ ꯁꯨꯃꯥꯏꯅ ꯊꯝꯖꯔꯒꯦ꯫ ꯌꯥꯝ ꯅꯨꯡꯉꯥꯏꯖꯩ꯫ ꯍꯧꯖꯤꯛ ꯍꯧꯖꯤꯛ ꯑꯣꯖꯥꯅꯁꯨ ꯐꯖꯕ ꯋꯥꯐꯝ ꯊꯝꯕꯤꯔꯤ꯫ ꯑꯩꯈꯣꯏꯒꯤ ꯃꯅꯤꯄꯨꯔꯗ ꯍꯧꯖꯤꯛ ꯍꯧꯖꯤꯛ ꯂꯩꯔꯤꯕ, ꯑꯗꯨꯒ CMꯅꯁꯨ ꯄꯥꯝꯂꯤꯕ ꯑꯩꯈꯣꯏꯒꯤ ꯄꯤꯁ ꯂꯥꯛꯅꯅꯕꯒꯤ ꯈꯣꯡꯊꯥꯡꯁꯤ ꯀꯃꯥꯏꯅ ꯇꯧꯔꯀꯥꯟꯗ ꯃꯥꯏ ꯄꯥꯛꯄ ꯌꯥꯅꯤ? ꯇꯦꯟꯇꯛꯅ ꯑꯗꯨꯝ ꯊꯝꯕꯤꯌꯨ, ꯁꯥꯔ꯫ ꯄꯤꯁ ꯂꯩꯍꯟꯒꯦ ꯍꯥꯏꯔꯗꯤ ꯑꯩꯈꯣꯏꯒꯤ ꯃꯣꯠ ꯑꯣꯏꯅꯗꯤ ꯃꯤꯂꯤꯇꯔꯤ ꯀ꯭ꯔꯦꯛꯗꯥꯎꯟ ꯑꯃ ꯇꯧꯕꯤꯔꯣ꯫ ꯌꯦꯁ꯫ ꯏꯂꯤꯒꯦꯜ ꯑꯥꯔꯝꯁ ꯃꯌꯥꯝꯁꯤ ꯄꯨꯂꯞ ꯐꯥꯒꯠꯂꯣ꯫ ꯆꯥꯏꯔꯒ ꯂꯩꯔꯤꯕ ꯑꯟꯂꯣꯐꯨꯜ ꯑꯣꯔꯒꯅꯥꯏꯖꯦꯁꯟ, ꯂꯝꯍꯦꯟ ꯇꯨꯍꯦꯟꯕ ꯃꯌꯥꯝꯁꯤ ꯃꯥꯒꯤ ꯃꯥꯒꯤ ꯂꯩꯐꯝ ꯊꯣꯛꯄ ꯃꯐꯝꯗ ꯂꯩꯍꯜꯂꯣ꯫ ꯌꯥꯗ꯭ꯔꯦ, ꯐꯥꯔꯣ, ꯄꯨꯜꯂꯣ, ꯐꯨꯔꯣ, ꯆꯩꯔꯣ, ꯖꯦꯜꯗ ꯊꯝꯃꯣ꯫ ꯀꯅꯥꯅꯣ ꯂꯝ ꯍꯦꯟꯕꯗꯣ? ꯑꯗꯨꯗꯩꯗ ꯃꯈꯥ ꯇꯥꯅ ꯑꯃꯨꯛ ꯂꯝ ꯍꯦꯜꯂꯤꯁꯤ ꯀꯅꯥꯅꯣ? ꯑꯗꯨꯁꯨ ꯑꯃꯨꯛ ꯐꯥꯔꯣ, ꯂꯣꯒꯤ ꯃꯇꯨꯡ ꯏꯟꯅ꯫ ꯂꯩꯕꯥꯛꯁꯤꯗ ꯂꯣ ꯂꯩꯔꯤ, ꯂꯣ ꯂꯩꯀꯣ ꯍꯥꯏꯕꯁꯦ ꯒꯚꯔꯟꯃꯦꯟꯠꯅ ꯁꯨꯡꯎꯠ ꯎꯠꯇ꯭ꯔꯤꯑꯕ꯫ ꯉꯁꯤꯒꯤ ꯃꯅꯤꯄꯨꯔꯗ ꯂꯩꯔꯤꯕ BJP ꯒꯚꯔꯟꯃꯦꯟꯠꯁꯤꯅ ꯃꯅꯤꯄꯨꯔꯗ ꯁꯔꯀꯥꯔꯁꯦ ꯅꯣꯏꯅ ꯂꯝ ꯍꯦꯜꯂꯤꯗꯣ ꯇꯧꯅꯨ, ꯂꯣ ꯑꯃ ꯂꯩꯔꯤ ꯍꯥꯏꯕꯁꯦ ꯃꯁꯤ ꯑꯃꯨꯛꯇꯪ ꯈꯪꯍꯟꯕ ꯃꯇꯝꯗ ꯊꯕꯛ ꯊꯣꯛꯀꯅꯦꯕ꯫ ꯑꯗꯨꯅ ꯑꯩꯈꯣꯏ ꯗꯥꯏꯂꯣꯒ ꯄ꯭ꯔꯣꯁꯦꯁ, ꯗꯥꯏꯂꯣꯒ ꯄ꯭ꯔꯣꯁꯦꯁ ꯍꯥꯏꯁꯤ, ꯗꯥꯏꯂꯣꯒ ꯄ꯭ꯔꯣꯁꯦꯁ ꯇꯧꯗ꯭ꯔꯤꯉꯩꯗ ꯃꯅꯤꯄꯨꯔꯗ ꯁꯥꯟꯇꯤ ꯍꯟꯖꯤꯜꯍꯜꯂꯛꯀꯦ ꯍꯥꯏ ꯇꯥꯔꯒꯗꯤ ꯍꯧꯖꯤꯛꯀꯤ ꯃꯊꯛꯇ ꯑꯩꯅ ꯊꯝꯖꯈ꯭ꯔꯤꯕ ꯄꯣꯏꯟꯠ ꯈꯔꯗꯨꯒꯤ ꯄ꯭ꯂꯁ ꯑꯣꯏꯅ ꯑꯍꯥꯟꯕꯗ ꯃꯣꯏꯒꯤ MLA minister ꯃꯌꯥꯝꯁꯦ CMꯒꯤ ꯃꯅꯥꯛꯇ ꯄꯨꯟꯅ ꯐꯝꯃꯤꯟꯅꯕ ꯃꯊꯧ ꯇꯥꯔꯤꯑꯕ꯫ ꯃꯣꯏ ꯐꯥꯎꯕ ꯐꯝꯃꯤꯟꯅꯕ ꯉꯝꯗꯅ ꯑꯩꯈꯣꯏ ꯃꯤꯒ ꯗꯥꯏꯂꯣꯒ ꯇꯧꯔꯨꯕ ꯌꯥꯔꯣꯏꯕ꯫ ꯑꯗꯨꯒꯤ ꯃꯊꯪꯗ ꯑꯃꯨꯛ ꯗꯥꯏꯂꯣꯒ ꯇꯧꯔꯛꯀꯗꯧꯔꯤꯕꯁꯤ ꯀꯅꯥꯒꯅꯣ? ꯃꯅꯤꯄꯨꯔꯗ ꯂꯩꯔꯤꯕ ꯃꯤꯁꯤꯒ ꯉꯥꯛꯇꯅꯦꯕ ꯗꯥꯏꯂꯣꯒ ꯇꯧꯅꯗꯣꯏꯁꯦ꯫ ꯗꯥꯏꯂꯣꯒ ꯇꯧꯗꯣꯏꯁꯤ ꯑꯇꯣꯞꯄ ꯀꯟꯇ꯭ꯔꯤ ꯑꯃꯗ ꯆꯠꯂꯒ ꯗꯥꯏꯂꯣꯒ ꯇꯧꯔꯨꯒꯗꯕ ꯅꯠꯇꯦꯕ꯫ ꯑꯗꯨꯅ ꯁ꯭ꯇꯦꯠꯀꯤ ꯋꯥꯡꯃꯗ ꯂꯩꯕ ꯃꯤꯒ ꯅꯠꯇꯦꯕ ꯇꯧꯔꯨꯗꯣꯏ ꯗꯥꯏꯂꯣꯒꯁꯦ꯫ ꯑꯗꯨ ꯁꯤꯗ ꯌꯥꯝ ꯂꯨꯅ ꯗꯥꯏꯂꯣꯒ ꯇꯧꯕ ꯃꯊꯧ ꯇꯥꯏ, ꯃꯊꯧ ꯇꯥꯏ ꯁꯨꯝ ꯍꯥꯏꯔ ꯂꯩꯒꯗꯕ ꯅꯠꯇꯦꯕ꯫ ꯃꯊꯧ ꯇꯥꯕꯁꯤꯡꯗꯨ ꯇꯧꯔꯣꯕ, ꯑꯦꯛꯁꯟ ꯑꯣꯏꯅ ꯂꯧꯈꯠꯂꯣꯕ꯫ ꯗꯥꯏꯂꯣꯒ ꯇꯧꯗ꯭ꯔꯤꯕ ꯀꯔꯤꯒꯤꯅꯣꯕ? ꯁ꯭ꯇꯦꯠꯁꯤꯒꯤ ꯃꯅꯨꯡꯗ ꯂꯩꯕ ꯃꯤ ꯉꯥꯛꯇꯒꯅꯦꯕ ꯋꯥꯔꯤ ꯁꯥꯟꯅꯗꯣꯏꯁꯦ꯫ ꯑꯗꯨ ꯁꯤ ꯀꯔꯤꯒꯤ ꯇꯧꯗꯕꯅꯣ? ꯑꯁꯤ ꯃꯌꯥꯝꯁꯦ ꯉꯝꯗ꯭ꯔꯒꯗꯤ ꯉꯝꯗ꯭ꯔꯦ ꯑꯗꯨꯝ ꯍꯥꯏꯒꯗꯕꯅꯦ꯫ ꯑꯗꯨꯗꯤ ꯋꯥꯠ ꯅꯦꯛꯁꯇꯣ ꯄꯤꯄꯜꯅ ꯗꯤꯁꯥꯏꯠ ꯇꯧꯔꯛꯑꯅꯤꯕ, ꯄꯕ꯭ꯂꯤꯛꯅ꯫ ꯑꯗꯨꯒ ꯑꯩꯈꯣꯏ ꯃꯅꯤꯄꯨꯔꯒꯤ ꯅꯦꯆꯔ ꯑꯃ, ꯁꯤꯒꯤ ꯃꯅꯤꯄꯨꯔꯒꯤ ꯍꯧꯖꯤꯛ ꯍꯧꯅꯕꯤ ꯇ꯭ꯔꯦꯟꯗꯤꯡ ꯑꯣꯏꯅ ꯂꯥꯛꯏꯁꯦ, ꯃꯤ ꯍꯥꯠꯇꯣꯛ ꯍꯥꯠꯇꯣꯛꯑꯒ NIAꯗ ꯁꯤꯟꯅꯕꯁꯦ, ꯃꯁꯤ ꯌꯥꯔꯣꯏꯕ꯫ ꯃꯤ ꯍꯥꯠꯂ ꯍꯥꯠꯂꯒ NIAꯗ ꯁꯤꯟꯅꯔꯒ ꯍꯦꯛꯇ ꯃꯌꯥꯝꯁꯦ ꯍꯔꯥꯎꯔꯗꯕꯒꯤ, ꯑꯁꯤꯕ ꯃꯤꯗꯨ ꯍꯤꯡꯒꯠꯂꯛꯑꯗꯕꯗꯧꯅ ꯑꯩꯈꯣꯏꯒꯤ NIAꯗ ꯁꯤꯟꯅꯈ꯭ꯔꯦ, NIAꯗ ꯁꯤꯟꯅꯔꯅꯤꯅ ꯇꯧꯔꯒ꯫ ꯑꯗꯨ NIAꯗ ꯁꯤꯟꯅꯈꯤꯕ ꯃꯌꯥꯝ ꯉꯁꯤ ꯐꯥꯎꯗ ꯀꯔꯤ ꯀꯔꯤ ꯖꯁꯇꯤꯁ ꯐꯪꯉꯒꯦꯕ? ꯖꯤꯔꯤꯒꯤ ꯏꯟꯁꯤꯗꯦꯟꯗꯨ ꯑꯩꯈꯣꯏ ꯍꯧꯖꯤꯛ ꯀꯗꯥꯏꯋꯥꯏ ꯌꯧꯈ꯭ꯔꯦ ꯈꯪꯗꯦ꯫ ꯑꯗꯨ ꯉꯔꯥꯡ ꯅꯍꯥꯟꯒꯤꯁꯤꯁꯨ NIAꯗ ꯁꯤꯟꯅꯔꯅꯤ ꯍꯥꯏꯔꯒ ꯌꯥꯗꯧꯔꯤꯕ꯭ꯔꯕ? ꯃꯤꯌꯥꯝꯅ ꯄꯥꯝꯕꯗꯤ, ꯑꯩꯈꯣꯏ ꯄ꯭ꯔꯖꯥꯅ ꯄꯥꯝꯕꯗꯤ, ꯑꯩꯈꯣꯏ ꯂꯝꯍꯦꯟ ꯇꯨꯍꯦꯟꯕꯁꯤꯡꯗꯨ ꯐꯥꯎ, ꯖꯁꯇꯤꯁ ꯄꯤꯌꯣ, ꯃꯗꯨꯀꯥꯟꯗꯗ ꯑꯩꯈꯣꯏ ꯑꯄꯦꯟꯕ ꯑꯣꯏꯒꯅꯤ ꯍꯥꯏꯕꯅꯦꯕ꯫ ꯑꯗꯨꯅ ꯄꯔꯥ ꯑꯃ ꯑꯣꯏꯍꯧꯔꯒ ꯃꯈꯥ ꯇꯥꯅ ꯂꯝ ꯍꯦꯟꯕꯗꯨ ꯉꯝꯗꯗꯅ ꯃꯈꯥ ꯇꯥꯅ ꯀꯟꯇꯤꯅ꯭ꯌꯨ ꯇꯧꯔꯛꯇ ꯇꯥꯔꯒꯗꯤ ꯄꯤꯁꯁꯤ ꯇꯞꯅ ꯇꯞꯅ ꯍꯟꯖꯤꯜꯂꯛꯇꯣꯏ ꯅꯠꯇ꯭ꯔꯣ? ꯑꯗꯨꯅ ꯍꯥꯏꯔꯤꯕ ꯁꯝ ꯁ꯭ꯇꯦꯞꯁ ꯈꯔꯁꯦ ꯑꯩꯈꯣꯏ ꯃꯅꯤꯄꯨꯔ ꯂꯩꯉꯥꯛꯅ ꯐꯣꯂꯣ ꯇꯧꯔꯒꯗꯤ ꯑꯐꯕ ꯑꯣꯏꯒꯅꯤ ꯍꯥꯏꯗꯅ ꯁꯨꯃꯥꯏꯅ ꯊꯝꯖꯒꯦ꯫